ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯏꯃꯦꯖ ꯇꯤꯚꯤꯅ ꯇꯔꯥꯝꯅ ꯑꯣꯛꯆꯕꯒ ꯂꯣꯏꯅꯅ ꯕ꯭ꯔꯖꯦꯁ ꯀꯨꯃꯥꯔꯅ ꯈꯨꯔꯨꯝꯖꯔꯤ꯫ ꯉꯁꯤꯒꯤ ꯃꯔꯨꯑꯣꯏꯕ ꯄꯥꯎꯗ, ꯑꯌꯨꯁꯃꯥꯟ ꯚꯕ ꯀꯦꯝꯄꯦꯟꯒꯤ ꯔꯛꯇꯗꯥꯟ ꯃꯍꯥꯗꯥꯟ ꯚꯣꯂꯟꯇꯔꯤ ꯕ꯭ꯂꯗ ꯗꯣꯅꯦꯁꯟ ꯀꯦꯝꯞ ꯄꯥꯡꯊꯣꯛꯈ꯭ꯔꯦ꯫ ꯅꯍꯥꯔꯣꯜ ꯌꯥꯏꯐ ꯊꯧꯔꯥꯡ ꯀ꯭ꯂꯕ, ꯑꯦꯟꯇꯤ ꯗ꯭ꯔꯒ ꯁꯦꯜ, ꯁꯣꯔꯥ ꯀꯔꯥꯟꯆꯤ ꯀ꯭ꯂꯕ ꯑꯁꯤꯅ ꯀꯣꯟꯕ ꯃꯐꯝꯁꯤꯡꯗ ꯃꯌꯥꯏ ꯀꯥꯕ ꯅꯤꯁꯥ ꯌꯣꯟꯕ ꯑꯃꯁꯨꯡ ꯆꯥꯕ ꯄꯨꯝꯊꯤꯡ ꯊꯤꯡꯅꯕꯒꯤ ꯋꯥꯔꯦꯞ ꯂꯧꯈ꯭ꯔꯦ꯫ ꯗꯦꯜꯂꯤꯗ ꯆꯠꯈꯤꯕ MLA ꯑꯃꯁꯨꯡ ꯆꯠꯇꯕ MLAꯁꯤꯡꯒꯤ ꯋꯥꯈꯜꯂꯣꯟ ꯃꯤꯌꯥꯝꯗ ꯈꯪꯍꯜꯂꯨ ꯍꯥꯏꯅ ꯌꯨꯊ ꯑꯣꯐ ꯃꯅꯤꯄꯨꯔꯅ ꯐꯣꯡꯗꯣꯔꯛꯂꯤ꯫ ꯂꯣꯏꯅꯅ ꯋꯤꯃꯦꯟꯁ ꯔꯤꯖꯔꯚꯦꯁꯟ ꯕꯤꯜ ꯀꯣꯡꯒ꯭ꯔꯦꯁ ꯄꯥꯔꯇꯤꯅ ꯁꯧꯒꯠꯂꯤ ꯍꯥꯏꯅ ꯁꯣꯅꯤꯌꯥ ꯒꯥꯟꯙꯤꯅ ꯐꯣꯡꯗꯣꯛꯈ꯭ꯔꯦ꯫ ꯃꯄꯨꯡ ꯑꯣꯏꯕ ꯄꯥꯎ ꯂꯧꯕꯤꯔꯁꯤ꯫ ꯆꯠꯂꯤꯕ ꯊꯥꯁꯤ ꯍꯧꯈꯤꯕ ꯇꯥꯡ 17ꯇꯒꯤ ꯃꯊꯪ ꯊꯥ ꯑꯣꯛꯇꯣꯕꯔ ꯇꯥꯡ 2 ꯐꯥꯎꯕ ꯆꯠꯊꯒꯗꯕ ꯑꯌꯨꯁꯃꯥꯟ ꯚꯕ ꯀꯦꯝꯄꯦꯟꯒꯤ ꯃꯅꯨꯡ ꯆꯟꯅ ꯁꯦꯕꯥ ꯄꯈꯋꯥꯔꯥ ꯔꯛꯇꯗꯥꯟ ꯃꯍꯥꯗꯥꯟ ꯚꯣꯂꯟꯇꯔꯤ ꯕ꯭ꯂꯗ ꯗꯣꯅꯦꯁꯟ ꯀꯦꯝꯞ ꯉꯁꯤ State Blood Cell, SHS, NHM Manipur, Directorate of Health Services Manipur ꯑꯃꯗꯤ SBTC ꯃꯅꯤꯄꯨꯔꯅ ꯁꯤꯟꯗꯨꯅ ꯑꯣꯜ ꯁꯦꯀ꯭ꯔꯦꯇꯔꯤꯌꯦꯠꯀꯤ ꯀꯟꯐꯔꯦꯟꯁ ꯍꯣꯜꯗ ꯄꯥꯡꯊꯣꯛꯈ꯭ꯔꯦ꯫ ꯉꯁꯤꯒꯤ ꯊꯧꯔꯝꯗ ꯃꯅꯤꯄꯨꯔꯒꯤ chief secretary doctor Vinit Joshi, additional chief secretary MH Khan, director social welfare NG Uttam, director planning ꯑꯃꯗꯤ ꯃꯔꯤ ꯂꯩꯅꯕ ꯕ꯭ꯌꯨꯔꯣꯀ꯭ꯔꯦꯠ ꯑꯣꯐꯤꯁꯔꯁꯤꯡꯁꯨ ꯁꯔꯨꯛ ꯌꯥꯈꯤ꯫ ꯊꯧꯔꯝꯗꯨꯗ ꯋꯥ ꯉꯥꯡꯂꯗꯨꯅ ꯆꯤꯐ ꯁꯦꯀ꯭ꯔꯦꯇꯔꯤ ꯗꯣꯛꯇꯔ ꯕꯤꯅꯤꯠ ꯖꯣꯁꯤꯅ ꯄꯥꯎꯃꯤꯁꯤꯡꯗ ꯐꯣꯡꯗꯣꯛꯈꯤꯕꯗ, ꯆꯠꯂꯤꯕ ꯊꯥ ꯑꯁꯤꯒꯤ 17ꯇꯒꯤ ꯍꯧꯈꯤꯕ ꯁꯦꯕꯥ ꯄꯈꯋꯥꯔꯥꯒꯤ ꯁꯔꯨꯛ ꯑꯃ ꯑꯣꯏꯅ ꯉꯁꯤꯒꯤ ꯀꯦꯝꯞ ꯑꯁꯤ ꯁꯤꯟꯕꯅꯤ꯫ ꯑꯁꯤꯒꯨꯝꯕ ꯕ꯭ꯂꯗ ꯗꯣꯅꯦꯁꯟ ꯀꯦꯝꯞ ꯑꯁꯤꯗ ꯏ ꯗꯥꯟ ꯇꯧꯅꯤꯡꯕ ꯚꯣꯂꯨꯟꯇꯤꯌꯔꯁꯤꯡꯕꯨꯁꯨ ꯀꯧꯗꯨꯅ ꯁꯔꯨꯛ ꯌꯥꯍꯜꯂꯤ꯫ ꯃꯁꯤ ꯃꯤꯑꯣꯏꯕꯒꯤ ꯇꯨꯡꯒꯤ ꯀꯥꯟꯅꯅꯕꯒꯤꯗꯃꯛꯇꯅꯤ ꯑꯃꯗꯤ ꯍꯧꯔꯛꯂꯤꯕ ꯅꯍꯥꯔꯣꯜꯁꯤꯡꯗ ꯏ ꯗꯥꯟ ꯇꯧꯕꯒꯤ ꯃꯇꯥꯡꯗ ꯑꯦꯋꯥꯔꯅꯦꯁ ꯄꯤꯅꯕꯒ ꯂꯣꯏꯅꯅ ꯁꯣꯁꯥꯏꯇꯤ ꯑꯁꯤꯗ ꯀꯟꯇ꯭ꯔꯤꯕ꯭ꯌꯨꯁꯟ ꯈꯔꯗ ꯑꯣꯏꯔꯕꯁꯨ ꯄꯤꯕ ꯉꯝꯅꯅꯕꯅꯤ꯫ ꯚꯁꯨꯙꯩꯕ ꯀꯨꯇꯨꯝꯕꯀꯝ ꯍꯥꯏꯕ ꯁꯪꯁꯀ꯭ꯔꯤꯠꯀꯤ ꯐ꯭ꯔꯦꯖ, ꯄ꯭ꯔꯤꯊꯤꯕꯤ ꯑꯁꯤ ꯏꯃꯨꯡ ꯑꯃꯒꯨꯝꯕꯅꯤ ꯍꯥꯏꯕ ꯋꯥꯈꯜꯂꯣꯟꯗ ꯉꯁꯤ ꯑꯩꯈꯣꯏ ꯃꯐꯝꯁꯤꯗ ꯄꯨꯟꯕꯅꯤ ꯍꯥꯏꯅꯁꯨ ꯆꯤꯐ ꯁꯦꯀ꯭ꯔꯦꯇꯔꯤ ꯗꯣꯛꯇꯔ ꯕꯤꯅꯤꯠ ꯖꯣꯁꯤꯅ ꯃꯈꯥ ꯇꯥꯈꯤ꯫ Today, we have called all the volunteers who would like to donate their blood for the greater cause of humanity. And this is in line with the call given by the Honorable Prime Minister Modi to generate awareness in the young population about blood donation so that everybody is able to contribute towards the society, the cause of Vasudhaiva Kutumbakam, that the entire globe is our world. It is in that direction that all of us have gathered here today, and along with the entire country, the state of Manipur is also participating in. Imphal west district police ꯑꯃꯗꯤ ꯁꯉꯥꯏꯊꯦꯜꯗ ꯂꯩꯕ 59 ꯒꯨꯔꯈꯥ ꯔꯥꯏꯐꯜꯁꯀꯤ ꯑꯄꯨꯟꯕ ꯇꯤꯝ ꯑꯃꯅ ꯉꯁꯤ ꯁꯉꯥꯏꯊꯦꯜ ꯑꯃꯗꯤ ꯂꯣꯉꯥ ꯀꯣꯏꯔꯦꯡ ꯈꯨꯜꯒꯤ ꯑꯦꯔꯤꯌꯥꯗ ꯆꯠꯊꯈꯤꯕ ꯊꯤꯕ ꯍꯨꯝꯕꯒꯤ ꯊꯕꯛ ꯑꯃꯗ ꯈꯨꯠꯁꯨ ꯈꯨꯠꯂꯥꯏ ꯀꯌꯥ ꯐꯥꯒꯠꯄ ꯉꯝꯈ꯭ꯔꯦ꯫ ꯊꯤꯕ ꯍꯨꯝꯕꯒꯤ ꯊꯕꯛ ꯑꯗꯨ ꯏꯝꯐꯥꯜ ꯋꯦꯁꯀꯤ SP doctor S ꯏꯕꯣꯝꯆꯥꯒꯤ ꯃꯤꯠꯌꯦꯡ ꯃꯈꯥꯗ ꯄꯥꯠꯁꯣꯏ ꯄꯨꯂꯤꯁ ꯁ꯭ꯇꯦꯁꯟꯒꯤ OC KH Sunil ꯀꯨꯃꯥꯔꯅ ꯂꯨꯆꯤꯡꯕ ꯏꯝꯐꯥꯜ ꯋꯦꯁ ꯀꯃꯥꯟꯗꯣ, ꯁꯉꯥꯏꯊꯦꯜ ꯄꯨꯂꯤꯁ ꯑꯥꯎꯠꯄꯣꯁ ꯑꯃꯗꯤ 59 GRꯒꯤ ꯑꯄꯨꯟꯕ ꯇꯤꯝ ꯑꯃꯅ ꯉꯁꯤ ꯅꯨꯡꯊꯤꯜ ꯄꯨꯡ 1:30ꯔꯣꯝ ꯇꯥꯕ ꯃꯇꯝꯗ ꯄꯨꯟꯅ ꯆꯠꯊꯈꯤꯕꯅꯤ꯫ ꯊꯤꯕ ꯍꯨꯝꯕ ꯑꯗꯨꯗ GI ꯄꯥꯏꯞꯅ ꯁꯥꯕ ꯕꯣꯝ ꯒꯟ ꯑꯅꯤ, ꯁꯤꯡꯒꯜ ꯕꯦꯔꯦꯜ ꯑꯃ, ꯃꯁꯤꯒꯤ ꯃꯔꯨ 12, ꯃꯣꯔꯇꯥꯔ ꯁꯦꯜ ꯃꯔꯤ ꯑꯃꯗꯤ ꯏꯂꯦꯛꯇ꯭ꯔꯤꯀꯦꯜ ꯋꯥꯌꯔ ꯀꯌꯥ ꯌꯥꯎꯔꯤ꯫ ꯐꯥꯒꯠꯂꯕ ꯄꯣꯠꯂꯝꯁꯤꯡ ꯑꯗꯨ ꯃꯈꯥ ꯇꯥꯕ ꯂꯣꯒꯤ ꯑꯦꯛꯁꯟ ꯂꯧꯈꯠꯅꯅꯕ ꯄꯥꯠꯁꯣꯏ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ ꯉꯁꯤ ꯐꯦꯔꯖꯣꯜ ꯗꯤꯁꯇ꯭ꯔꯤꯛꯀꯤ ꯇꯤꯄꯥꯏꯃꯨꯛ ꯑꯃꯗꯤ ꯁꯤꯄꯨꯏꯈ꯭ꯋꯥꯟ ꯚꯤꯂꯦꯖꯗ ꯐꯦꯔꯖꯣꯜ ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ ꯚꯤꯂꯦꯖ ꯑꯣꯊꯣꯔꯤꯇꯤꯁꯁꯤꯡꯒ ꯄꯨꯟꯅ ꯁꯤꯟꯗꯨꯅ ꯁ꯭ꯋꯥꯁꯊ ꯍꯤ ꯁꯦꯕꯥ ꯊꯧꯔꯝ ꯒꯥꯔꯕꯦꯖ ꯐ꯭ꯔꯤ ꯏꯟꯗꯤꯌꯥ ꯍꯥꯏꯕ ꯊꯤꯝꯗ ꯄꯥꯡꯊꯣꯛꯈ꯭ꯔꯦ꯫ ꯃꯅꯤꯄꯨꯔꯗ ꯊꯣꯛꯂꯤꯕ ꯏꯔꯥꯡ ꯑꯁꯤꯗ ꯈꯨꯜ ꯉꯥꯛꯄ ꯃꯤꯑꯣꯏ ꯃꯉꯥ ꯄꯨꯂꯤꯁꯅ ꯐꯥꯖꯤꯟꯈꯤꯕ ꯌꯥꯅꯤꯡꯗꯦ, ꯐꯥꯖꯤꯟꯈꯤꯕꯁꯤꯡ ꯀꯟꯗꯤꯁꯟ ꯑꯃꯠꯇ ꯌꯥꯎꯗꯅ ꯊꯥꯗꯣꯛꯀꯗꯕꯅꯤ ꯍꯥꯏꯕ ꯗꯤꯃꯥꯟ ꯇꯧꯔꯗꯨꯅ ꯃꯅꯤꯄꯨꯔꯒꯤ ꯂꯨꯞ ꯀꯌꯥꯅ ꯀꯧꯈꯤꯕ ꯄꯨꯡ 48ꯒꯤ ꯃꯅꯤꯄꯨꯔ ꯄꯨꯝꯕꯗ ꯇꯧꯈꯤꯕ ꯖꯦꯅꯔꯦꯜ ꯁ꯭ꯇ꯭ꯔꯥꯏꯛꯅ ꯉꯁꯤꯁꯨ ꯁ꯭ꯇꯦꯠ ꯑꯁꯤꯒꯤ ꯃꯤꯌꯥꯝꯒꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯈ꯭ꯔꯦ꯫ ꯉꯁꯤ ꯏꯝꯐꯥꯜ ꯑꯦꯔꯤꯌꯥꯒꯤ ꯃꯐꯝ ꯑꯌꯥꯝꯕꯗ ꯀꯩꯊꯦꯜ ꯀꯥꯅꯈꯤꯗꯦ, ꯗꯨꯀꯥꯟꯁꯤꯡ ꯊꯣꯡ ꯂꯣꯟꯅꯈꯤ, ꯄꯦꯁꯦꯟꯖꯔ ꯒꯥꯔꯤ ꯆꯠꯅꯈꯤꯗ꯭ꯔꯦ꯫ ꯂꯩꯉꯥꯛꯀꯤ ꯑꯃꯗꯤ ꯂꯅꯥꯏ ꯑꯣꯐꯤꯁꯁꯤꯡꯁꯨ ꯀꯥꯅꯈꯤꯗꯦ꯫ ꯑꯗꯨꯕꯨ ꯂꯅꯥꯏ ꯃꯤꯑꯣꯏꯁꯤꯡ ꯂꯝꯕꯤꯗ ꯊꯣꯔꯛꯄ ꯌꯥꯎꯔꯛꯄꯗ ꯁ꯭ꯇ꯭ꯔꯥꯏꯛ ꯑꯁꯤꯕꯨ ꯁꯧꯒꯠꯇꯨꯅ ꯂꯝꯕꯤꯗ ꯊꯣꯔꯛꯈꯤꯕ ꯃꯤꯌꯥꯝꯅ ꯑꯆꯠ ꯑꯋꯣꯛꯁꯤꯡ ꯊꯤꯡꯈꯤ꯫ ꯀꯩꯁꯥꯝꯄꯥꯠ, ꯀ꯭ꯋꯥꯀꯩꯊꯦꯜ, ꯀ꯭ꯌꯥꯝꯒꯩ, ꯄꯜ ꯑꯍꯟꯕꯤ ꯌꯥꯎꯅ ꯑꯇꯩ ꯃꯐꯝ ꯀꯌꯥꯗ ꯏꯃꯥ ꯏꯕꯦꯜ ꯊꯣꯔꯛꯇꯨꯅ ꯂꯝꯕꯤ ꯊꯤꯡꯈꯤ꯫ ꯉꯁꯤꯒꯤ ꯂꯝꯕꯤ ꯊꯤꯡꯕꯗ ꯁꯔꯨꯛ ꯌꯥꯈꯤꯕꯤ ꯄ꯭ꯔꯣꯇꯦꯁꯇꯔ ꯑꯃꯅ ꯐꯥꯖꯤꯟꯈꯤꯕ ꯃꯤꯑꯣꯏ ꯃꯉꯥ ꯀꯟꯗꯤꯁꯟ ꯑꯃꯠꯇ ꯌꯥꯎꯗꯅ ꯊꯥꯗꯣꯔꯛꯅꯅꯕ ꯋꯥꯐꯝ ꯐꯣꯡꯗꯣꯔꯛꯂꯤ꯫ ꯃꯅꯤꯄꯨꯔꯗ ꯂꯩꯔꯤꯕ ꯑꯁꯥꯝ ꯔꯥꯏꯐꯜ, ꯁꯦꯟꯇ꯭ꯔꯦꯜ ꯐꯣꯔꯁ ꯈꯨꯗꯤꯡꯃꯛ, ꯃꯈꯜ ꯈꯨꯗꯤꯡꯃꯛꯀꯤ ꯐꯣꯔꯁꯁꯨ ꯈꯨꯗꯛꯇ ꯂꯧꯊꯣꯛꯄꯤꯒꯗꯕꯅꯤ, ꯃꯔꯣꯟ ꯈꯪꯅ ꯂꯧꯊꯣꯛꯄꯤꯌꯨ꯫ ꯑꯗꯨꯒ ꯀꯨꯀꯤ ꯅꯥꯔꯀꯣ ꯇꯦꯔꯣꯔꯤꯁ ꯍꯥꯏꯔꯤꯕ ꯀꯨꯀꯤ ꯃꯤꯂꯤꯇꯦꯟꯠꯁꯤꯡꯁꯦ ꯃꯅꯤꯄꯨꯔꯁꯤꯗꯒꯤ ꯃꯔꯨ ꯐꯨꯅ ꯃꯨꯊꯠꯈꯤꯒꯗꯕꯅꯤ ꯍꯥꯏꯔꯤꯕ꯫ ꯀꯛꯆꯤꯡ ꯗꯤꯁꯇ꯭ꯔꯤꯛꯀꯤ ꯂꯥꯡꯃꯩꯗꯣꯡꯗꯁꯨ ꯄꯨꯡ 48ꯒꯤ ꯈꯣꯡꯖꯪ ꯀꯟꯅ ꯁꯧꯒꯠꯈ꯭ꯔꯦ꯫ ꯂꯥꯡꯃꯩꯗꯣꯡ ꯑꯄꯨꯟꯕ ꯃꯩꯔꯥ ꯄꯥꯏꯕꯤ ꯂꯨꯞꯅ ꯈꯨꯟ ꯉꯥꯛꯄ ꯃꯉꯥ ꯀꯟꯗꯤꯁꯟ ꯑꯃꯠꯇ ꯌꯥꯎꯗꯅ ꯊꯥꯗꯣꯔꯛꯅꯅꯕ ꯆꯪꯁꯤꯜꯂꯤꯕ ꯈꯣꯡꯖꯪ ꯁꯧꯒꯠꯇꯨꯅ ꯑꯀꯟꯕ ꯈꯣꯡꯖꯪ ꯆꯪꯁꯤꯟꯈ꯭ꯔꯦ꯫ ꯑꯍꯦꯟꯕ ꯊꯣꯛꯍꯟꯅꯤꯡꯗꯕ ꯊꯧꯗꯣꯛꯇꯤ ꯌꯥꯎꯈꯤꯗꯦ꯫ ꯊꯥ ꯑꯁꯤꯒꯤ 16ꯇ ꯈꯨꯜ ꯉꯥꯛꯄ ꯃꯤꯑꯣꯏ ꯃꯉꯥꯕꯨ ꯃꯅꯤꯄꯨꯔ ꯄꯨꯂꯤꯁꯅ ꯐꯥꯖꯤꯟꯈꯤꯕ ꯑꯗꯨ ꯈꯨꯗꯛꯇ ꯊꯥꯗꯣꯛꯎ ꯍꯥꯏꯅ ꯉꯔꯥꯡ ꯑꯍꯤꯡ ꯅꯣꯡꯌꯥꯏꯗꯒꯤ ꯍꯧꯗꯨꯅ ꯆꯠꯊꯔꯛꯈꯤꯕ ꯄꯨꯡ 48ꯒꯤ ꯃꯅꯤꯄꯨꯔ ꯄꯨꯝꯕꯗ ꯀꯧꯈꯤꯕ ꯕꯟꯅ ꯃꯔꯝ ꯑꯣꯏꯗꯨꯅ ꯉꯁꯤꯁꯨ ꯊꯧꯕꯥꯜ ꯗꯤꯁꯇ꯭ꯔꯤꯛꯀꯤ ꯃꯐꯝꯁꯤꯡꯗ ꯃꯍꯧꯁꯥꯒꯤ ꯄꯨꯟꯁꯤꯗ ꯑꯀꯥꯏꯕ ꯄꯤꯈ꯭ꯔꯦ꯫ ꯊꯧꯕꯥꯜ ꯗꯤꯁꯇ꯭ꯔꯤꯛꯇ ꯂꯩꯔꯤꯕ ꯀꯩꯊꯦꯜꯁꯤꯡ ꯍꯥꯏꯕꯗꯤ ꯊꯧꯕꯥꯜ ꯀꯩꯊꯦꯜ, ꯂꯤꯂꯣꯡ ꯀꯩꯊꯦꯜ, ꯋꯥꯡꯖꯤꯡ ꯀꯩꯊꯦꯜ, ꯌꯥꯏꯔꯤꯄꯣꯛ ꯀꯩꯊꯦꯜ, ꯈꯣꯡꯖꯣꯝ ꯀꯩꯊꯦꯜꯅꯆꯤꯡꯕꯁꯤꯡ ꯀꯥꯅꯈꯤꯗꯦ, ꯗꯨꯀꯥꯟꯁꯤꯡ ꯊꯣꯡ ꯍꯥꯡꯅꯈꯤꯗꯦ꯫ ꯕꯟ ꯁꯧꯒꯠꯄꯁꯤꯡ ꯊꯣꯛꯅꯔꯛꯇꯨꯅ ꯋꯥꯡꯖꯤꯡ ꯀꯩꯊꯦꯜ, ꯈꯣꯡꯖꯣꯝ ꯀꯩꯊꯦꯜ, ꯈꯥꯉꯕꯣꯛ ꯀꯩꯊꯦꯜ, ꯑꯇꯣꯛꯄꯝ ꯀꯩꯊꯦꯜ, ꯊꯧꯕꯥꯜ ꯋꯥꯡꯃ ꯇꯥꯕ, ꯂꯤꯂꯣꯡ ꯑꯔꯥꯞꯇꯤ ꯂꯝꯈꯥꯏ, ꯂꯤꯂꯣꯡ ꯀꯩꯊꯦꯜꯗ ꯅꯦꯁꯅꯦꯜ ꯍꯥꯏꯋꯦ 102 ꯏꯝꯐꯥꯜ ꯃꯣꯔꯦ ꯂꯝꯕꯤ ꯊꯤꯡꯈꯤ꯫ ꯗꯤꯁꯇ꯭ꯔꯤꯛ ꯑꯃꯒ ꯗꯤꯁꯇ꯭ꯔꯤꯛ ꯑꯃꯒ ꯐꯥꯎꯅꯕ ꯒꯥꯔꯤꯁꯤꯡ ꯆꯦꯟꯅꯈꯤꯗꯦ꯫ ꯊꯧꯕꯥꯜ ꯀꯥꯁꯣꯝ ꯂꯝꯕꯤꯒꯤ ꯌꯥꯏꯔꯤꯄꯣꯛ ꯈꯣꯏꯔꯣꯝ ꯀꯦꯀ꯭ꯔꯨ, ꯌꯥꯏꯔꯤꯄꯣꯛ ꯕꯖꯥꯔ, ꯌꯥꯏꯔꯤꯄꯣꯛ ꯍꯨꯏꯗ꯭ꯔꯣꯝ ꯂꯩꯀꯥꯏ, ꯊꯧꯕꯥꯜ ꯈꯦꯇ꯭ꯔꯤ ꯂꯩꯀꯥꯏ, ꯑꯋꯥꯡ ꯂꯩꯀꯥꯏ, ꯈꯦꯇ꯭ꯔꯤ ꯂꯩꯀꯥꯏ ꯁꯦꯟꯖꯝ ꯃꯃꯥꯡ, ꯈꯦꯇ꯭ꯔꯤ ꯂꯩꯀꯥꯏ ꯇꯣꯝꯖꯤꯡꯗ ꯂꯝꯕꯤ ꯊꯤꯡꯗꯨꯅ ꯈꯣꯡꯖꯪ ꯆꯪꯁꯤꯟꯈꯤ꯫ ꯍꯨꯏꯗ꯭ꯔꯣꯝ ꯂꯩꯀꯥꯏ ꯌꯨꯠ ꯄ꯭ꯔꯣꯒ꯭ꯔꯦꯁꯤꯚ ꯀ꯭ꯂꯕ ꯌꯥꯏꯔꯤꯄꯣꯛ ꯍꯨꯏꯗ꯭ꯔꯣꯝ ꯂꯩꯀꯥꯏ ꯑꯃꯗꯤ ꯍꯨꯏꯗ꯭ꯔꯣꯝ ꯂꯩꯀꯥꯏ ꯃꯩꯔꯥ ꯄꯥꯏꯕꯤ ꯂꯨꯞꯅꯁꯨ ꯊꯧꯕꯥꯜ ꯈꯥꯁꯣꯝ ꯔꯣꯗꯀꯤ ꯌꯥꯏꯔꯤꯄꯣꯛ ꯌꯨꯅꯤꯚꯔꯁꯦꯜ ꯀꯣꯂꯦꯖ ꯃꯄꯥꯗ ꯂꯝꯕꯤ ꯊꯤꯡꯗꯨꯅ ꯈꯣꯡꯖꯪ ꯆꯪꯁꯤꯟꯈꯤ꯫ ꯎꯔꯨꯞ ꯑꯔꯥꯞꯇꯤ ꯑꯄꯨꯟꯕ ꯃꯩꯔꯥ ꯄꯥꯏꯕꯤ ꯂꯨꯞ ꯑꯃꯗꯤ ꯎꯔꯨꯞ ꯑꯔꯥꯞꯇꯤ ꯗꯦꯕꯂꯞꯃꯦꯟ ꯀꯣꯑꯣꯔꯗꯤꯅꯦꯇꯤꯡ ꯀꯃꯤꯇꯤꯅ ꯁꯤꯟꯗꯨꯅ ꯂꯤꯂꯣꯡ ꯀꯩꯊꯦꯜꯗ ꯆꯠꯊꯈꯤꯕ ꯂꯝꯕꯤ ꯊꯤꯡꯗꯨꯅ ꯈꯣꯡꯖꯪ ꯆꯪꯁꯤꯟꯈꯤ꯫ ꯅꯦꯁꯅꯦꯜ ꯍꯥꯏꯋꯦ 102ꯅ ꯐꯥꯎꯗꯨꯅ ꯆꯠꯂꯤꯕ ꯊꯧꯕꯥꯜ ꯑꯊꯣꯛꯄꯝꯗꯁꯨ ꯑꯊꯣꯛꯄꯝ ꯃꯩꯔꯥ ꯄꯥꯏꯕꯤ ꯑꯄꯨꯟꯕ ꯂꯨꯞꯀꯤ ꯌꯥꯝꯂꯕ ꯃꯤꯌꯥꯝꯅ ꯍꯥꯏꯋꯦꯗ ꯊꯣꯛꯇꯨꯅ ꯑꯆꯠ ꯑꯋꯣꯛꯁꯤꯡ ꯊꯤꯡꯕꯒꯤ ꯊꯕꯛ ꯆꯠꯊꯈꯤ꯫ ꯑꯃꯔꯣꯝꯗ, ꯅꯦꯁꯅꯦꯜ ꯍꯥꯏꯋꯦ 102ꯒꯤ ꯊꯧꯕꯥꯜ ꯊꯣꯡꯗꯁꯨ ꯊꯧꯕꯥꯜ ꯋꯥꯡꯃ ꯇꯥꯕ ꯗꯣꯛꯇꯔ ꯃꯅꯤꯡꯒꯤ ꯃꯩꯔꯥ ꯄꯥꯏꯕꯤ ꯃꯤꯌꯥꯝꯅꯁꯨ ꯑꯆꯠ ꯑꯋꯣꯛꯁꯤꯡ ꯊꯠꯇꯨꯅ ꯄꯨꯡ 48ꯒꯤ ꯕꯟꯕꯨ ꯁꯧꯒꯠꯈꯤ꯫ ꯄꯨꯂꯤꯁꯀꯤ ꯊꯧꯑꯣꯡ ꯌꯥꯅꯤꯡꯗꯦ, ꯐꯥꯖꯤꯟꯈꯤꯕ ꯈꯨꯟ ꯉꯥꯛꯄ ꯃꯉꯥ ꯈꯨꯗꯛꯇ ꯊꯥꯗꯣꯛꯎ ꯍꯥꯏꯕ ꯈꯣꯜꯂꯥꯎ ꯀꯌꯥꯁꯨ ꯂꯥꯎꯈꯤ꯫ ꯂꯣꯏꯅꯅ ꯕꯟ ꯁꯧꯒꯠꯄꯁꯤꯡꯅ ꯄꯦꯟꯗ ꯋꯥꯐꯝ ꯀꯌꯥꯁꯨ ꯐꯣꯡꯗꯣꯛꯅꯔꯛꯈꯤ꯫ ꯏꯆꯥꯁꯤꯡ ꯑꯗꯣ ꯁꯔꯀꯥꯔꯅ ꯀꯟꯗꯤꯁꯟ ꯑꯃꯠꯇ ꯌꯥꯎꯗꯅ ꯊꯥꯗꯣꯛꯄꯤꯔꯛꯎ꯫ ꯀꯩꯒꯨꯝꯕ ꯊꯥꯗꯣꯔꯛꯇꯕ ꯇꯥꯔꯗꯤ ꯑꯄꯨꯟꯕ ꯎꯔꯨꯞ ꯑꯔꯥꯞꯇꯤꯒꯤ ꯑꯄꯨꯟꯕ ꯃꯩꯔꯥ ꯄꯥꯏꯕꯤꯅ ꯃꯇꯨꯡ ꯇꯥꯔꯛꯄꯗ ꯑꯀꯟꯕ ꯈꯣꯡꯖꯪ ꯆꯪꯁꯤꯟꯒꯅꯤ ꯍꯥꯏꯕꯁꯦ ꯑꯩꯈꯣꯏ ꯃꯌꯥꯝꯒꯤ ꯐꯤꯔꯦꯞꯅꯤ ꯍꯥꯏꯅ ꯑꯩꯈꯣꯏꯅ ꯃꯌꯥꯝ ꯃꯤꯗꯤꯌꯥꯒꯤ ꯊꯣꯡꯗ ꯏꯃꯥ ꯂꯩꯕꯥꯛꯀꯤꯗꯃꯛꯇ ꯊꯋꯥꯏ ꯍꯛꯆꯥꯡ ꯌꯥꯎꯅ ꯈꯨꯕꯥꯛꯇ ꯍꯥꯞꯇꯨꯅ ꯁꯤꯕ ꯅꯥꯕ ꯀꯤꯗꯅ ꯇꯧꯖꯔꯤꯕ ꯃꯔꯛꯁꯤꯗ ꯑꯩꯈꯣꯏꯒꯤ ꯀꯔꯤ ꯍꯥꯏꯅꯤ, ꯐꯥꯖꯤꯜꯂꯒ ꯊꯝꯕꯤꯔꯤꯕꯁꯦ ꯑꯩꯈꯣꯏꯅ ꯁꯠꯇ ꯑꯃꯠꯇ ꯌꯥꯎꯗꯅ ꯊꯥꯗꯣꯛꯄꯤꯌꯨ꯫ ꯀꯩꯒꯨꯝꯕ ꯊꯥꯗꯣꯛꯇ꯭ꯔꯒꯗꯤ ꯑꯩꯈꯣꯏꯅ ꯍꯦꯛ ꯊꯥꯗꯣꯛꯇ꯭ꯔꯤꯐꯥꯎꯗꯤ ꯑꯩꯈꯣꯏꯒꯤꯅ ꯑꯀꯟꯕ ꯈꯣꯡꯖꯪ ꯆꯪꯂꯒ ꯑꯩꯈꯣꯏꯒꯤ ꯂꯦꯞꯇꯅ ꯑꯗꯨꯝ ꯃꯈꯥ ꯆꯠꯊꯖꯒꯅꯤ ꯍꯥꯏ꯫ ꯖꯦꯅꯔꯦꯜ ꯁ꯭ꯇ꯭ꯔꯥꯏꯛ ꯑꯁꯤꯅ ꯕꯤꯁꯅꯨꯄꯨꯔ ꯗꯤꯁꯇ꯭ꯔꯤꯛꯇꯁꯨ ꯆꯥꯎꯅ ꯑꯀꯥꯏꯕ ꯄꯤꯈ꯭ꯔꯦ꯫ ꯗꯤꯁꯇ꯭ꯔꯤꯛ ꯑꯁꯤꯒꯤ ꯃꯔꯨꯑꯣꯏꯕ ꯀꯩꯊꯦꯜꯁꯤꯡ ꯅꯝꯕꯣꯜ ꯀꯩꯊꯦꯜ, ꯑꯣꯏꯅꯥꯝ, ꯕꯤꯁꯅꯨꯄꯨꯔ, ꯅꯤꯡꯊꯧꯈꯣꯡ, ꯃꯣꯏꯔꯥꯡ, ꯀꯨꯝꯕꯤ ꯀꯩꯊꯦꯜꯁꯤꯡ ꯀꯥꯟꯅꯈꯤꯗꯦ꯫ ꯗꯨꯀꯥꯟꯁꯤꯡ ꯊꯣꯡ ꯂꯣꯟꯅꯈꯤ꯫ ꯇꯉꯥꯏ ꯐꯗꯕ ꯑꯅꯥ ꯑꯌꯦꯛꯀꯤ, ꯙꯔꯃ ꯀꯔꯃꯒꯤ, ꯃꯩꯒꯤ, ꯏꯁꯤꯡꯒꯤ, ꯃꯦꯗꯤꯀꯦꯜ ꯑꯃꯗꯤ ꯃꯦꯗꯤꯌꯥꯒꯤ ꯆꯠꯄ ꯅꯠꯇꯅ ꯑꯇꯩ ꯒꯥꯔꯤ ꯑꯃꯠꯇ ꯆꯦꯟꯅꯈꯤꯗꯦ꯫ ꯃꯩꯔꯥ ꯄꯥꯏꯕꯤ ꯏꯃꯥꯁꯤꯡꯅ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯃꯐꯝꯁꯤꯡꯗ ꯂꯝꯕꯤ ꯊꯠꯇꯨꯅ ꯒꯥꯔꯤꯁꯤꯡ ꯊꯤꯡꯕꯒꯤ ꯊꯕꯛ ꯆꯠꯊꯈꯤ꯫ ꯅꯝꯕꯣꯜ ꯁꯥꯕ ꯂꯩꯀꯥꯏꯗꯁꯨ ꯅꯝꯕꯣꯜ ꯁꯥꯕ ꯂꯩꯀꯥꯏ ꯃꯩꯔꯥ ꯄꯥꯏꯕꯤ ꯏꯃꯥ ꯀꯌꯥꯅ ꯕꯟ ꯁꯧꯒꯠꯇꯨꯅ ꯑꯌꯨꯛ ꯑꯉꯟꯕꯗꯒꯤ ꯍꯧꯅ ꯊꯣꯛꯂꯛꯇꯨꯅ ꯅꯝꯕꯣꯜ ꯁꯥꯕ ꯂꯩꯀꯥꯏꯒꯤ ꯇꯤꯗꯤꯝ ꯂꯝꯕꯤ ꯊꯤꯡꯕꯒꯤ ꯊꯕꯛ ꯆꯠꯊꯈꯤ꯫ ꯑꯃꯔꯣꯝꯗ ꯕꯤꯁꯅꯨꯄꯨꯔ ꯀꯩꯊꯦꯜ, ꯅꯤꯡꯊꯧꯈꯣꯡ ꯀꯩꯊꯦꯜ, ꯃꯣꯏꯔꯥꯡ ꯀꯩꯊꯦꯜ ꯑꯃꯗꯤ ꯀꯨꯝꯕꯤ ꯀꯩꯊꯦꯜꯒꯤ ꯇꯤꯗꯤꯝ ꯂꯝꯕꯤꯁꯤꯡꯗꯁꯨ ꯏꯃꯥ ꯏꯕꯦꯜꯁꯤꯡꯅ ꯊꯣꯛꯇꯨꯅ ꯕꯟ ꯁꯧꯒꯠꯂꯗꯨꯅ ꯂꯝꯕꯤ ꯊꯤꯡꯈꯤ꯫ ꯍꯧꯖꯤꯛ ꯃꯅꯤꯄꯨꯔꯒꯤ ꯊꯣꯛꯂꯤꯕ ꯂꯥꯟ ꯑꯁꯤꯗ ꯈꯨꯜ ꯉꯥꯛꯄ ꯅꯍꯥ ꯃꯉꯥꯕꯨ ꯃꯅꯤꯄꯨꯔ ꯄꯨꯂꯤꯁꯅ ꯐꯥꯖꯤꯟꯈꯤꯕ ꯊꯧꯑꯣꯡ ꯌꯥꯅꯤꯡꯗꯕ ꯑꯃꯗꯤ ꯐꯥꯖꯤꯟꯈꯤꯕ ꯃꯤꯑꯣꯏꯁꯤꯡ ꯀꯟꯗꯤꯁꯟ ꯑꯃꯠꯇ ꯌꯥꯎꯗꯅ ꯊꯥꯗꯣꯛꯀꯗꯕꯅꯤ ꯍꯥꯏꯗꯨꯅ ꯄꯨꯡ 48ꯅꯤ ꯃꯅꯤꯄꯨꯔ ꯄꯨꯝꯕꯗ ꯀꯧꯈꯤꯕ ꯖꯦꯅꯔꯦꯜ ꯁ꯭ꯇ꯭ꯔꯥꯏꯛꯀꯤ ꯃꯃꯤ ꯖꯤꯔꯤꯕꯥꯝ ꯗꯤꯁꯇ꯭ꯔꯤꯛꯇꯁꯨ ꯆꯥꯎꯅ ꯇꯥꯈꯤ꯫ ꯖꯦꯅꯔꯦꯜ ꯁ꯭ꯇ꯭ꯔꯥꯏꯛ ꯁꯧꯒꯠꯄ ꯃꯤꯑꯣꯏꯁꯤꯡꯅ ꯉꯁꯤꯁꯨ ꯊꯣꯛꯅꯔꯛꯇꯨꯅ ꯕꯟ ꯑꯁꯤꯕꯨ ꯁꯧꯒꯠꯈꯤ꯫ ꯍꯧꯖꯤꯛ ꯐꯥꯎꯕꯒꯤ ꯑꯣꯏꯅꯗꯤ ꯊꯣꯛꯍꯟꯅꯤꯡꯗꯕ ꯊꯧꯗꯣꯛꯁꯤꯡ ꯊꯣꯛꯄ ꯂꯩꯇ꯭ꯔꯤ꯫ ꯖꯦꯅꯔꯦꯜ ꯁ꯭ꯇ꯭ꯔꯥꯏꯛ ꯑꯁꯤꯅ ꯃꯔꯝ ꯑꯣꯏꯔꯒ ꯖꯤꯔꯤꯕꯥꯝꯒꯤ ꯀꯩꯊꯦꯜ ꯀꯥꯅꯈꯤꯗꯦ, ꯗꯨꯀꯥꯟ ꯂꯣꯟꯅꯈꯤ, ꯄꯦꯁꯦꯟꯖꯔ ꯄꯨꯕ ꯒꯥꯔꯤ ꯆꯦꯟꯅꯈꯤꯗꯦ ꯑꯃꯗꯤ ꯁ꯭ꯀꯨꯜꯁꯤꯡ ꯀꯥꯕꯒꯤ ꯆꯥꯡ ꯅꯦꯝꯈꯤ꯫ ꯙꯔꯃꯒ ꯃꯔꯤ ꯂꯩꯅꯕ ꯃꯦꯗꯤꯀꯦꯜ, ꯃꯩ, ꯏꯁꯤꯡ, ꯃꯦꯗꯤꯌꯥ ꯑꯃꯗꯤ ꯑꯇꯩ ꯏꯃꯔꯖꯦꯟꯁꯤ ꯁꯥꯔꯚꯤꯁꯁꯤꯡꯗꯤ ꯕꯟ ꯑꯁꯤꯗ ꯀꯣꯝꯊꯣꯛꯈꯤ꯫ ꯖꯦꯅꯔꯦꯜ ꯁ꯭ꯇ꯭ꯔꯥꯏꯛ ꯁꯧꯒꯠꯄ ꯖꯤꯔꯤ ꯄ꯭ꯔꯖꯥ ꯑꯃꯅ ꯐꯣꯡꯗꯣꯔꯛꯄꯗ, ꯃꯅꯤꯄꯨꯔ ꯄꯨꯝꯕꯗ ꯄꯨꯡ 48ꯒꯤ ꯖꯦꯅꯔꯦꯜ ꯁ꯭ꯇ꯭ꯔꯥꯏꯛ ꯑꯁꯤ ꯖꯤꯔꯤꯕꯥꯝ ꯗꯤꯁꯇ꯭ꯔꯤꯛ ꯑꯁꯤꯗꯁꯨ ꯁꯧꯒꯠꯇꯨꯅ ꯑꯩꯈꯣꯏꯅ ꯉꯔꯥꯡꯗꯒꯤ ꯍꯧꯅ ꯁꯥꯟꯇꯤ ꯑꯣꯏꯅ ꯁ꯭ꯇ꯭ꯔꯥꯏꯛ ꯑꯁꯤ ꯆꯪꯁꯤꯜꯂꯤ꯫ ꯃꯔꯤ ꯂꯩꯅꯕ ꯑꯣꯊꯣꯔꯤꯇꯤꯁꯁꯤꯡꯅ ꯈꯨꯟ ꯉꯥꯛꯄ ꯚꯣꯂꯨꯟꯇꯤꯌꯔ ꯃꯉꯥ ꯑꯗꯨ ꯀꯟꯗꯤꯁꯟ ꯌꯥꯎꯗꯅ ꯑꯊꯨꯕꯗ ꯊꯥꯗꯣꯛꯄꯤꯔꯛꯎ ꯍꯥꯏꯅꯁꯨ ꯐꯣꯡꯗꯣꯛꯈꯤ꯫ ꯑꯩꯈꯣꯏꯒꯤ 48 ꯑꯋꯥꯔꯁꯀꯤ ꯇꯧꯔꯤꯕ ꯉꯁꯤ ꯖꯤꯔꯤꯕꯥꯝꯗ ꯇꯧꯖꯔꯤꯕ ꯑꯩꯈꯣꯏ ꯕꯟꯁꯤꯗ ꯑꯁꯣꯏ ꯑꯉꯥꯝ ꯌꯥꯎꯗꯅ ꯍꯧꯖꯤꯛꯐꯥꯎꯗꯤ ꯌꯥꯝ ꯐꯖꯅ ꯄꯤꯁꯇ ꯑꯩꯈꯣꯏ ꯇꯧꯖꯔꯤ꯫ ꯑꯗꯨꯒ ꯐꯥꯈꯤꯕ ꯑꯩꯈꯣꯏꯒꯤ ꯚꯣꯂꯨꯟꯇꯤꯌꯔ ꯃꯉꯥ, ꯈꯨꯜ ꯉꯥꯛꯄ ꯃꯉꯥꯗꯨꯕꯨ ꯑꯩꯈꯣꯏꯒꯤ ꯑꯣꯊꯣꯔꯤꯇꯤ, ꯃꯔꯤ ꯂꯩꯅꯕ ꯑꯣꯊꯣꯔꯤꯇꯤꯅ ꯁꯣꯏꯗ ꯉꯥꯝꯗꯅ ꯐꯖꯅ ꯋꯤꯗꯥꯎꯠ ꯑꯟꯀꯟꯗꯤꯁꯅꯦꯜ, ꯀꯔꯤꯝ ꯄ꯭ꯔꯣꯕ꯭ꯂꯦꯝ ꯊꯣꯛꯇꯅ, ꯀꯔꯤꯝ ꯍꯦꯁꯜ ꯊꯣꯛꯇꯅ ꯊꯥꯗꯣꯛꯄꯤꯔꯛꯅꯕꯒꯤꯗꯃꯛꯇ ꯅꯤꯡꯁꯤꯡꯖꯔꯤ꯫ ꯃꯅꯤꯄꯨꯔ ꯄꯨꯂꯤꯁꯀꯤ ꯁ꯭ꯄꯦꯁꯦꯜ ꯀꯃꯥꯟꯗꯣ ꯇꯤꯝ ꯑꯃꯅ ꯃꯩꯇꯩ ꯈꯨꯜ ꯉꯥꯛꯄ ꯃꯉꯥ ꯐꯥꯖꯤꯟꯈꯤꯕ ꯑꯗꯨ ꯀꯟꯗꯤꯁꯟ ꯑꯃꯠꯇ ꯌꯥꯎꯗꯅ ꯊꯥꯗꯣꯛꯎ ꯍꯥꯏꯗꯨꯅ ꯀꯧꯈꯤꯕ ꯃꯅꯤꯄꯨꯔ ꯄꯨꯝꯕꯒꯤ ꯕꯟꯒꯤ ꯃꯃꯤ ꯃꯌꯥꯏ ꯂꯝꯕꯤꯗꯁꯨ ꯆꯥꯎꯅ ꯇꯥꯈꯤ꯫ ꯂꯝꯕꯤ ꯑꯁꯤ ꯀꯩꯁꯥꯝꯊꯣꯡ, ꯄꯤꯁꯨꯝꯊꯣꯡ, ꯍꯥꯎꯕꯝ ꯃꯔꯛ, ꯃꯣꯡꯁꯥꯡꯒꯩ, ꯂꯥꯡꯊꯕꯥꯜ, ꯍꯤꯌꯥꯡꯊꯥꯡ, ꯁꯃꯨꯔꯧ, ꯋꯥꯡꯒꯣꯏ ꯑꯃꯗꯤ ꯌꯨꯝꯅꯥꯝ ꯍꯨꯏꯗ꯭ꯔꯣꯝ ꯌꯥꯎꯅ ꯃꯐꯝ ꯀꯌꯥꯗ ꯃꯤꯌꯥꯝꯅ ꯊꯣꯛꯅꯔꯛꯇꯨꯅ ꯂꯝꯕꯤꯗ ꯎ ꯋꯥ ꯐꯩꯖꯤꯟꯕ, ꯃꯩ ꯊꯥꯕꯒꯤ ꯃꯊꯛꯇ ꯂꯝꯕꯤ ꯃꯌꯥꯏꯗ ꯐꯝꯖꯤꯟꯗꯨꯅ ꯑꯆꯠ ꯑꯋꯣꯛꯁꯤꯡ ꯊꯤꯡꯈꯤ꯫ ꯕꯟ ꯑꯁꯤꯅ ꯃꯔꯝ ꯑꯣꯏꯔꯒ ꯂꯝꯕꯤ ꯑꯁꯤꯒꯤ ꯇꯣꯉꯥꯟ ꯇꯣꯉꯥꯟꯕ ꯃꯐꯝ ꯀꯌꯥꯗ ꯂꯩꯕ ꯀꯩꯊꯦꯜꯁꯤꯡ, ꯑꯣꯏꯜ ꯄꯝꯞ ꯑꯃꯗꯤ ꯗꯨꯀꯥꯟꯁꯤꯡ ꯊꯣꯡ ꯂꯣꯟꯅꯈꯤ꯫ ꯑꯗꯨꯕꯨ ꯕꯟ ꯃꯅꯨꯡꯗ ꯑꯅꯥ ꯂꯥꯌꯦꯡ, ꯂꯥꯏꯅꯤꯡ ꯂꯥꯏꯁꯣꯟꯒ ꯃꯔꯤ ꯂꯩꯅꯕꯁꯤꯡ, ꯃꯦꯗꯤꯌꯥ ꯄꯔꯁꯟ ꯑꯃꯗꯤ ꯑꯇꯩ ꯏꯃꯔꯖꯦꯟꯁꯤꯒ ꯃꯔꯤ ꯂꯩꯅꯕꯁꯤꯡꯗꯤ ꯀꯣꯝꯊꯣꯛꯈꯤ꯫ ꯂꯣꯏꯅꯅ ꯂꯝꯕꯤ ꯊꯤꯡꯕ ꯃꯤꯌꯥꯝꯅ ꯐꯥꯖꯤꯟꯈꯤꯕ ꯈꯨꯜ ꯉꯥꯛꯄ ꯃꯉꯥ ꯑꯊꯨꯕ ꯃꯇꯝꯗ ꯀꯟꯗꯤꯁꯟ ꯌꯥꯎꯗꯅ ꯊꯥꯗꯣꯛꯎ, ꯁ꯭ꯇꯦꯠ ꯄꯨꯂꯤꯁ ꯌꯦꯛꯅꯕ ꯃꯁꯛ ꯈꯪꯉꯨ ꯍꯥꯏꯕ ꯈꯣꯜꯂꯥꯎ ꯀꯌꯥꯁꯨ ꯂꯥꯎꯈꯤ꯫ ꯉꯁꯤꯒꯤ ꯂꯝꯕꯤ ꯊꯤꯡꯕꯒꯤ ꯈꯣꯡꯖꯪ ꯑꯗꯨꯗ ꯄꯨꯂꯤꯁꯀꯤ ꯃꯥꯏꯀꯩꯗꯒꯤ ꯄꯥꯝꯗꯕ ꯊꯧꯗꯣꯛꯁꯤꯡ ꯊꯣꯛꯇꯅꯅꯕ ꯂꯝꯕꯤꯒꯤ ꯃꯐꯝ ꯀꯌꯥꯗ ꯉꯥꯛ ꯁꯦꯟꯕꯒꯤ ꯊꯕꯛꯁꯨ ꯆꯠꯊꯈꯤ꯫ ꯃꯅꯤꯄꯨꯔ ꯄꯨꯂꯤꯁꯅ ꯐꯥꯖꯤꯟꯈ꯭ꯔꯕ ꯈꯨꯜ ꯉꯥꯛꯄ ꯚꯣꯂꯨꯟꯇꯤꯌꯔ ꯃꯉꯥ ꯀꯟꯗꯤꯁꯟ ꯑꯃꯠꯇ ꯌꯥꯎꯗꯅ ꯂꯩꯉꯥꯛꯅ ꯑꯊꯨꯕ ꯃꯇꯝꯒꯤ ꯃꯅꯨꯡꯗ ꯊꯥꯗꯣꯛꯀꯗꯕꯅꯤ ꯍꯥꯏꯅ ꯉꯁꯤ ꯑꯊꯣꯛꯄꯝ ꯅꯨꯄꯤ ꯇꯦꯡꯕꯥꯡ ꯂꯨꯞꯅ ꯁꯤꯟꯗꯨꯅ ꯑꯊꯣꯛꯄꯝ ꯃꯌꯥꯏ ꯂꯩꯀꯥꯏ ꯀꯝꯃ꯭ꯌꯨꯅꯤꯇꯤ ꯍꯣꯜꯗ ꯋꯥꯀꯠ ꯃꯤꯐꯝ ꯆꯠꯊꯈ꯭ꯔꯦ꯫ ꯈꯨꯟ ꯉꯥꯛꯄ ꯚꯣꯂꯨꯟꯇꯤꯌꯔꯁꯤꯡ ꯐꯥꯕ ꯂꯩꯉꯥꯛꯀꯤ ꯊꯧꯑꯣꯡ ꯌꯥꯅꯤꯡꯗꯦ, ꯃꯈꯣꯏ ꯃꯉꯥ ꯑꯊꯨꯕꯗ ꯊꯥꯗꯣꯛꯎ, ꯂꯣꯡ ꯂꯤꯚ ꯃꯅꯤꯄꯨꯔ ꯍꯥꯏꯅ ꯈꯣꯜꯂꯥꯎ ꯀꯌꯥꯁꯨ ꯂꯥꯎꯗꯨꯅ ꯆꯠꯊꯈꯤꯕ ꯋꯥꯀꯠ ꯃꯤꯐꯝ ꯑꯗꯨꯗ ꯁꯔꯨꯛ ꯌꯥꯔꯗꯨꯅ ꯃꯦꯃꯣꯔꯤ ꯀꯧꯕꯤ ꯏꯃꯥ ꯑꯃꯅ ꯐꯣꯡꯗꯣꯔꯛꯄꯗ, ꯉꯁꯤ ꯂꯩꯉꯥꯛ ꯑꯁꯤꯅ ꯇꯨꯃꯤꯟꯅ ꯇꯨꯝꯗꯨꯅ ꯂꯩꯔꯤꯉꯩ ꯃꯇꯝꯗ ꯑꯩꯈꯣꯏꯒꯤ ꯈꯨꯟ ꯉꯥꯛꯂꯤꯕ ꯚꯣꯂꯨꯟꯇꯤꯌꯔꯁꯤꯡ ꯑꯁꯤꯅ ꯏꯔꯝꯗꯝ ꯑꯁꯤ ꯀꯟꯅꯅꯕ ꯍꯣꯠꯅꯔꯤꯕꯅꯤ꯫ ꯂꯩꯉꯥꯛ ꯍꯥꯏꯕꯁꯤ ꯄ꯭ꯔꯖꯥ ꯑꯩꯈꯣꯏꯅ ꯁꯦꯝꯕꯅꯤ, ꯄ꯭ꯔꯖꯥꯒꯤ ꯈꯣꯜꯂꯥꯎ ꯇꯥꯒꯗꯕꯅꯤ꯫ ꯏꯔꯝꯗꯝ ꯑꯁꯤꯕꯨ ꯉꯥꯛꯂꯤꯕ ꯏꯆꯥ ꯃꯉꯥ ꯀꯟꯗꯤꯁꯟ ꯑꯃꯠꯇ ꯌꯥꯎꯗꯅ ꯂꯩꯉꯥꯛꯅ ꯊꯥꯗꯣꯛꯀꯗꯕꯅꯤ, ꯅꯠꯇ꯭ꯔꯕꯗꯤ ꯈꯣꯡꯖꯪ ꯀꯌꯥ ꯂꯦꯞꯇꯅ ꯆꯪꯁꯤꯟꯒꯅꯤ ꯍꯥꯏꯅ ꯐꯣꯡꯗꯣꯔꯛꯈꯤ꯫ ꯁꯣꯛꯅꯕ ꯆꯠꯂꯤꯕ ꯏꯆꯥꯁꯤꯡꯕꯨ ꯃꯌꯨꯝꯗ ꯍꯜꯂꯛꯄ ꯃꯇꯝꯗ ꯀꯔꯤꯒꯤꯗꯃꯛ ꯁ꯭ꯇꯦꯠ ꯐꯣꯔꯁꯅ ꯃꯈꯣꯏꯕꯨ ꯑꯇꯝꯅꯅ ꯐꯥꯔꯤꯕꯅꯣ? ꯃꯔꯝ ꯑꯗꯨꯅ ꯁꯔꯀꯥꯔꯁꯤꯗ ꯂꯩꯔꯤꯕ ꯁꯔꯀꯥꯔꯒꯤ ꯃꯤꯑꯣꯏ ꯈꯨꯗꯤꯡꯃꯛꯅ ꯃꯈꯣꯏ ꯑꯩꯈꯣꯏꯅ ꯁꯦꯝꯕꯅꯤ, ꯃꯃꯥ ꯑꯣꯏꯕꯤ ꯑꯩꯈꯣꯏꯒꯤ ꯋꯥ ꯃꯈꯣꯏꯅ ꯇꯥꯒꯗꯕꯅꯤ꯫ ꯀꯔꯤꯒꯨꯝꯕ ꯇꯥꯗꯕ ꯇꯥꯔꯒꯗꯤ ꯃꯈꯜ ꯃꯈꯥ ꯀꯌꯥꯒꯤ ꯈꯣꯡꯖꯪ ꯆꯪꯁꯤꯜꯂꯛꯀꯅꯤ꯫ ꯏꯆꯥ ꯃꯉꯥ ꯈꯨꯗꯛꯇ ꯊꯥꯗꯣꯔꯛꯀꯗꯕꯅꯤ꯫ ꯀꯔꯤꯒꯨꯝꯕ ꯃꯈꯣꯏꯗ ꯀꯟꯗꯤꯁꯟ ꯑꯃꯠꯇ ꯌꯥꯎꯗꯅ ꯃꯈꯣꯏꯕꯨ ꯊꯥꯗꯣꯛꯄꯤꯔꯛꯀꯗꯕꯅꯤ꯫ ꯏꯆꯥꯁꯤꯡꯅ ꯇꯧꯔꯤꯕ ꯊꯧꯅꯥ ꯑꯁꯦ ꯁꯔꯀꯥꯔꯅ ꯇꯨꯝꯗꯅ ꯂꯩꯈ꯭ꯔꯕ ꯃꯇꯝꯗ ꯃꯈꯣꯏ ꯅꯠꯇꯅ ꯃꯅꯤꯄꯨꯔ ꯀꯟꯅꯕ ꯊꯣꯔꯛ ꯆꯠꯂꯤꯕ ꯊꯥꯁꯤꯒꯤ ꯍꯧꯈꯤꯕ ꯇꯥꯡ 8ꯗ ꯄꯂꯦꯜꯗ ꯑꯁꯥꯝ ꯔꯥꯏꯐꯜꯁꯅ ꯃꯤꯌꯥꯝꯗ ꯑꯣꯟꯁꯤꯟꯗꯨꯅ ꯅꯣꯡꯃꯩꯅ ꯀꯥꯞꯄꯗ ꯄꯥꯟꯕꯗꯒꯤ ꯁꯣꯛꯇꯨꯅ ꯂꯩꯔꯤꯕ ꯀꯛꯆꯤꯡ ꯗꯤꯁꯇ꯭ꯔꯤꯛꯀꯤ ꯇꯦꯖꯄꯨꯔ ꯑꯋꯥꯡ ꯂꯩꯀꯥꯏꯗꯒꯤ ꯁꯦꯟꯖꯝ ꯀꯨꯕꯦꯔ, ꯆꯍꯤ 39ꯒꯤ ꯑꯅꯥ ꯂꯥꯌꯦꯡꯗ ꯃꯇꯦꯡ ꯑꯣꯏꯅꯅꯕ ꯀꯛꯆꯤꯡ ꯑꯄꯨꯟꯕꯅ ꯂꯨꯄꯥ 10,000ꯒꯤ ꯁꯦꯜꯒꯤ ꯃꯇꯦꯡ ꯄꯥꯡꯈ꯭ꯔꯦ꯫ ꯄꯂꯦꯜꯒꯤ ꯊꯧꯗꯣꯛ ꯑꯗꯨꯗ ꯀꯨꯕꯦꯔꯒꯤ ꯃꯅꯝꯒꯟꯗ ꯅꯣꯡꯃꯩ ꯃꯔꯨ ꯑꯃ ꯄꯥꯜꯂꯒ ꯀꯤꯗꯅꯤꯗ ꯄꯜꯂꯒ ꯂꯩꯔꯤꯕꯅꯤ꯫ ꯃꯍꯥꯛ ꯊꯥ 2ꯔꯣꯝ ꯂꯩꯔꯒ ꯍꯛꯆꯥꯡꯒꯤ ꯐꯤꯕꯝ ꯈꯔ ꯀꯟꯈꯠꯂꯒ ꯃꯍꯥꯛꯀꯤ ꯀꯤꯗꯅꯤꯗ ꯄꯜꯂꯒ ꯂꯩꯔꯤꯕ ꯅꯣꯡꯃꯩ ꯃꯔꯨ ꯑꯗꯨ ꯑꯣꯄꯔꯦꯁꯟ ꯇꯧꯔꯒ ꯂꯧꯊꯣꯛꯀꯅꯤ ꯍꯥꯏꯔꯤ꯫ ꯃꯍꯥꯛꯀꯤ ꯂꯥꯌꯦꯡꯕꯗ ꯃꯇꯦꯡ ꯑꯣꯏꯅꯅꯕ ꯀꯛꯆꯤꯡ ꯑꯄꯨꯟꯕꯅ ꯁꯦꯜꯒꯤ ꯃꯇꯦꯡ ꯑꯁꯤ ꯄꯥꯡꯈꯤꯕꯅꯤ꯫ ꯃꯈꯥ ꯇꯥꯅꯁꯨ ꯄꯂꯦꯜꯗ ꯁꯦꯞꯇꯦꯝꯕꯔ 8ꯗ ꯊꯣꯛꯈꯤꯕ ꯊꯧꯗꯣꯛꯇ ꯅꯣꯡꯃꯩꯅ ꯄꯥꯟꯗꯨꯅ ꯁꯣꯛꯂꯕꯁꯤꯡꯗ ꯀꯛꯆꯤꯡ ꯑꯄꯨꯟꯕꯅ ꯃꯇꯦꯡ ꯄꯥꯡꯈꯤꯒꯅꯤ ꯍꯥꯏꯔꯤ꯫ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯒ ꯃꯔꯤ ꯂꯩꯅꯅ ꯏꯔꯥꯡ ꯍꯦꯛ ꯍꯧꯕꯗꯒꯤ ꯉꯁꯤ ꯐꯥꯎꯕ ꯂꯦꯞꯇꯅ ꯆꯠꯊꯔꯛꯂꯤꯕ ꯈꯨꯟ ꯉꯥꯛꯄ ꯅꯨꯄꯤꯁꯤꯡꯅ ꯑꯆꯠ ꯑꯋꯣꯛꯁꯤꯡ ꯆꯦꯛ ꯇꯧꯕꯒꯤ ꯁꯔꯨꯛ ꯑꯃ ꯑꯣꯏꯅ ꯂꯝꯖꯥꯎ ꯑꯄꯨꯟꯕ ꯃꯩꯔꯥ ꯄꯥꯏꯕꯤꯅ ꯐꯥꯒꯠꯈꯤꯕ ꯌꯨꯉꯥꯡ ꯑꯃꯗꯤ ꯌꯨꯉꯧꯁꯤꯡ ꯉꯔꯥꯡ ꯅꯨꯃꯤꯗꯥꯡ ꯃꯤꯌꯥꯝ ꯃꯥꯡꯗ ꯄꯨꯊꯣꯛꯇꯨꯅ ꯃꯩ ꯊꯥꯗꯨꯅ ꯃꯥꯡꯍꯟꯈ꯭ꯔꯦ꯫ ꯌꯨ ꯃꯩ ꯊꯥꯗꯨꯅ ꯃꯥꯡꯍꯟꯈꯤꯕ ꯑꯗꯨꯒ ꯃꯔꯤ ꯂꯩꯅꯅ ꯃꯩꯔꯥ ꯄꯥꯏꯕꯤ ꯅꯨꯄꯤ ꯑꯃꯅ ꯐꯣꯡꯗꯣꯔꯛꯄꯗ, ꯉꯁꯤ ꯂꯩꯕꯥꯛ ꯑꯁꯤꯒꯤ ꯂꯨꯔꯕ ꯇꯥꯟꯐꯝ ꯑꯁꯤꯗ ꯂꯝꯗꯝ ꯑꯁꯤꯒꯤ ꯇꯨꯡꯒꯤ ꯌꯨꯝꯕꯤꯔꯦꯜ ꯑꯣꯏꯒꯗꯧꯔꯤꯕ ꯏꯆꯥ ꯏꯁꯨꯁꯤꯡ ꯑꯁꯤꯅ ꯃꯌꯥꯏ ꯀꯥꯕ ꯅꯤꯁꯥꯗ ꯂꯨꯞꯇꯨꯅ ꯂꯩꯔꯛꯄ ꯑꯁꯤꯅ ꯃꯔꯝ ꯑꯣꯏꯔꯒ ꯂꯝꯖꯥꯎ ꯑꯄꯨꯟꯕ ꯃꯩꯔꯥ ꯄꯥꯏꯕꯤꯅ ꯅꯤꯁꯥꯒꯤ ꯑꯣꯏꯕ ꯄꯣꯠꯂꯝꯁꯤꯡ ꯑꯁꯤ ꯐꯥꯖꯕꯅꯤ꯫ ꯉꯁꯤ ꯃꯩ ꯊꯥꯗꯨꯅ ꯃꯥꯡꯍꯜꯂꯤꯕ ꯄꯣꯠꯂꯝꯁꯤꯡ ꯑꯁꯤ ꯂꯨꯄꯥ ꯂꯥꯈ 2ꯔꯣꯝꯒꯤ ꯄꯣꯠꯂꯝꯁꯤꯡ ꯑꯣꯏꯒꯅꯤ꯫ ꯃꯇꯨꯡꯗ ꯀꯅꯥꯒꯨꯝꯕꯅ ꯅꯤꯁꯥꯒꯤ ꯄꯣꯠꯂꯝꯁꯤꯡ ꯑꯁꯤ ꯁꯦꯟꯗꯣꯡ ꯈꯔ ꯐꯪꯅꯕꯒꯤꯗꯃꯛ ꯂꯩꯕꯥꯛꯀꯤ ꯂꯨꯔꯕ ꯇꯥꯟꯐꯝ ꯑꯁꯤꯗ ꯂꯂꯣꯟꯕꯒꯤ ꯊꯕꯛ ꯇꯧꯕꯤꯒꯅꯨ꯫ ꯑꯩꯈꯣꯏ ꯄꯨꯟꯅ ꯑꯩꯈꯣꯏꯒꯤ ꯍꯧꯔꯛꯂꯤꯕ ꯇꯨꯡꯒꯤ ꯌꯨꯝꯕꯤꯔꯦꯜ ꯑꯣꯏꯒꯗꯧꯔꯤꯕ ꯏꯆꯥ ꯏꯁꯨꯁꯤꯡꯕꯨ ꯀꯟꯃꯤꯟꯅꯁꯤ ꯍꯥꯏꯅ ꯑꯄꯤꯜꯁꯨ ꯇꯧꯔꯛꯂꯤ꯫ ꯉꯔꯥꯡ ꯅꯨꯡꯊꯤꯜ ꯄꯨꯡ 2ꯔꯣꯝ ꯇꯥꯕꯗ ꯀꯛꯆꯤꯡ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯁꯣꯔꯥ ꯃꯅꯤꯡ ꯂꯩꯀꯥꯏꯗ ꯊꯣꯛꯈꯤꯕ ꯊꯧꯗꯣꯛ ꯑꯗꯨ ꯃꯤꯌꯥꯝꯅ ꯑꯔꯥꯝꯕꯥꯏ ꯇꯦꯡꯒꯣꯜꯅ ꯁꯦꯟ ꯗꯤꯃꯥꯟ ꯇꯧꯕ ꯂꯥꯛꯄꯗ ꯅꯣꯡꯃꯩ ꯀꯥꯞꯊꯣꯔꯛꯄꯗ ꯃꯤꯁꯤ ꯃꯤꯅꯥ ꯊꯣꯛꯈ꯭ꯔꯦ ꯍꯥꯏꯅ ꯃꯅꯤꯄꯨꯔꯒꯤ ꯃꯐꯝ ꯀꯌꯥꯗ ꯁꯟꯗꯣꯛꯈꯤꯕ ꯋꯥꯐꯝ ꯑꯗꯨ ꯑꯔꯥꯟꯕ ꯄꯥꯎꯅꯤ꯫ ꯑꯔꯥꯝꯕꯥꯏ ꯇꯦꯡꯒꯣꯜꯅ ꯁꯣꯔꯥ ꯈꯨꯟꯗ ꯉꯁꯤ ꯐꯥꯎꯕꯗ ꯁꯦꯜꯒꯤ ꯗꯤꯃꯥꯟ ꯇꯧꯔꯛꯈꯤꯕ ꯑꯃꯁꯨꯡ ꯃꯈꯜ ꯑꯃꯠꯇꯒꯤ ꯊꯕꯛ ꯊꯧꯔꯝꯁꯤꯡ ꯑꯃꯠꯇ ꯆꯠꯊꯔꯛꯈꯤꯕ ꯃꯃꯥꯡꯗꯁꯨ ꯂꯩꯇꯦ, ꯍꯧꯖꯤꯛꯁꯨ ꯂꯩꯇꯦ ꯍꯥꯏꯅ ꯄꯂꯦꯜ ꯖꯤꯂꯥ ꯄꯔꯤꯁꯠ ꯑꯣꯏꯔꯤꯕ ꯃꯣꯍꯝꯃꯗ ꯅꯖꯤꯃꯨꯗꯤꯟꯅ ꯄꯥꯎꯃꯤꯁꯤꯡꯗ ꯐꯣꯡꯗꯣꯔꯛꯂꯤ꯫ ꯉꯔꯥꯡ ꯁꯣꯔꯥ ꯃꯅꯤꯡ ꯂꯩꯀꯥꯏꯗ ꯄꯥꯡꯊꯣꯛꯄ ꯄꯥꯎꯃꯤꯁꯤꯡꯒ ꯎꯅꯕ ꯑꯃꯗ ꯅꯖꯤꯃꯨꯗꯤꯟꯅ ꯃꯈꯥ ꯇꯥꯔꯗꯨꯅ ꯍꯥꯏ, ꯁꯣꯔꯥ ꯃꯅꯤꯡ ꯂꯩꯀꯥꯏꯗ ꯗ꯭ꯔꯒ ꯌꯣꯜꯂꯤ ꯌꯣꯟꯗꯦ ꯍꯥꯏꯕꯒꯤ ꯋꯥꯍꯧꯗ ꯂꯥꯏꯕꯛ ꯊꯤꯕ ꯊꯧꯗꯣꯛ ꯃꯆꯥ ꯑꯃꯈꯛ ꯊꯣꯛꯈꯤꯕꯅꯤ꯫ ꯉꯁꯤꯒꯤ ꯊꯣꯛꯈꯤꯕ ꯊꯧꯗꯣꯛ ꯑꯗꯨꯗ ꯑꯔꯥꯝꯕꯥꯏ ꯇꯦꯡꯒꯣꯜꯒ ꯀꯔꯤꯒꯨꯝꯕ ꯍꯤꯔꯝ ꯑꯃꯠꯇꯗ ꯃꯔꯤ ꯂꯩꯅꯗꯦ꯫ ꯋꯥꯈꯜ ꯇꯥꯅꯍꯧꯗꯕ ꯈꯔꯗꯒꯤ ꯂꯥꯏꯕꯛ ꯊꯤꯕ ꯊꯧꯗꯣꯛ ꯑꯃꯈꯛ ꯊꯣꯛꯈꯤꯕꯅꯤ꯫ ꯁꯣꯔꯥ ꯈꯨꯜꯒꯤ ꯂꯨꯆꯤꯡꯕꯁꯤꯡ ꯑꯃꯗꯤ ꯀ꯭ꯂꯕ ꯑꯣꯔꯒꯅꯥꯏꯖꯦꯁꯟꯒꯤ ꯃꯤꯑꯣꯏꯁꯤꯡ ꯌꯥꯎꯅ ꯃꯇꯨꯡꯗ ꯑꯁꯤꯒꯨꯝꯕ ꯊꯧꯗꯣꯛ ꯑꯁꯤ ꯑꯃꯨꯛ ꯍꯟꯅ ꯊꯣꯛꯍꯟꯗꯅꯕ ꯍꯣꯠꯅꯃꯤꯟꯅꯕ ꯄꯨꯟꯅ ꯋꯥꯈꯜ ꯇꯥꯃꯤꯟꯅꯔꯦ ꯍꯥꯏꯅꯁꯨ ꯐꯣꯡꯗꯣꯛꯈꯤ꯫ ꯁꯣꯔꯥ ꯑꯃꯁꯨꯡ ꯄꯂꯦꯜ GPꯒꯤ ꯄ꯭ꯔꯙꯥꯟ ꯑꯅꯤ ꯃꯣꯍꯝꯃꯗ ꯃꯨꯀꯤꯃꯨꯗꯤꯟ ꯑꯃꯁꯨꯡ ꯃꯣꯍꯝꯃꯗ ꯕꯗꯨꯔ ꯔꯍꯃꯟ ꯌꯥꯎꯅ ꯄꯥꯡꯊꯣꯛꯈꯤꯕ ꯄꯥꯎꯃꯤꯁꯤꯡꯒ ꯎꯅꯕ ꯑꯗꯨꯗ ꯃꯤꯡ ꯁꯤꯖꯤꯟꯅꯕ ꯑꯗꯨꯒ ꯇꯣꯉꯥꯟꯕ ꯄ꯭ꯔꯣꯄꯦꯒꯟꯗꯥ ꯔꯤꯃꯔ ꯀꯌꯥ ꯊꯣꯛꯇꯨꯅ ꯉꯥꯏꯍꯥꯛꯇꯪꯒꯤ ꯎꯡꯈꯠꯅꯕ ꯊꯣꯛꯈꯤ꯫ ꯑꯗꯨꯕꯨ ꯍꯧꯖꯤꯛꯇꯤ ꯑꯩꯈꯣꯏ ꯚꯥꯞ ꯄꯨꯟꯅ ꯇꯥꯃꯤꯟꯅꯔꯦ꯫ ꯍꯥꯏꯔꯤꯕ ꯊꯧꯗꯣꯛ ꯑꯁꯤꯗ ꯑꯩꯈꯣꯏꯒꯤ ꯑꯔꯥꯝꯕꯥꯏꯒꯤ ꯇꯤꯝꯅ, ꯏꯆꯤꯜ ꯏꯅꯥꯎꯁꯤꯡꯅ ꯁꯣꯔꯥꯒꯤ ꯑꯦꯔꯤꯌꯥꯗ ꯀꯔꯤꯒꯨꯝꯕ ꯃꯈꯜ ꯑꯃꯠꯇꯒꯤ ꯁꯦꯜꯒꯤ ꯗꯤꯃꯥꯟ ꯇꯧꯕ ꯅꯠꯇ꯭ꯔꯒꯅ ꯀꯔꯤꯒꯨꯝꯕ ꯑꯃꯒꯤ ꯑꯌꯦꯠ ꯑꯄꯟ ꯄꯤꯈꯤꯕꯁꯤ ꯃꯃꯥꯡꯗꯁꯨ ꯌꯥꯎꯈꯤꯗꯦ, ꯍꯧꯖꯤꯛꯁꯨ ꯌꯥꯎꯈꯤꯗꯦ꯫ ꯃꯁꯤꯗ ꯑꯩꯈꯣꯏꯒꯤ ꯏꯔꯝꯗꯝ ꯑꯁꯤꯗ ꯂꯩꯔꯤꯕ ꯄ꯭ꯔꯖꯥ ꯁꯦꯛꯁꯟ ꯄꯨꯝꯅꯃꯛꯅ ꯑꯗꯨꯒꯨꯝꯂꯕ ꯍꯥꯏꯔꯤꯕ ꯑꯩꯈꯣꯏꯒꯤ ꯁꯦꯜ ꯈꯥꯏꯕ ꯂꯥꯛꯄꯅꯤ ꯅꯠꯇ꯭ꯔꯒꯅ ꯑꯗꯨ ꯇꯧꯕ ꯂꯥꯛꯄꯅꯤ ꯍꯥꯏꯕꯁꯤ ꯃꯗꯨ ꯇꯣꯇꯦꯂꯤ ꯑꯔꯥꯟꯕꯅꯤ꯫ ꯁꯣꯔꯥ ꯑꯃꯁꯨꯡ ꯄꯂꯦꯜ GPꯒꯤ ꯄ꯭ꯔꯙꯥꯟ ꯑꯅꯤ ꯃꯣꯍꯝꯃꯗ ꯃꯨꯀꯤꯃꯨꯗꯤꯟ ꯑꯃꯁꯨꯡ ꯃꯣꯍꯝꯃꯗ ꯕꯗꯨꯔ ꯔꯍꯃꯟ ꯌꯥꯎꯅ ꯄꯥꯡꯊꯣꯛꯈꯤꯕ ꯄꯥꯎꯃꯤꯁꯤꯡꯒ ꯎꯅꯕ ꯑꯗꯨꯗ ꯊꯣꯛꯈꯤꯕ ꯊꯧꯗꯣꯛ ꯑꯗꯨꯗ ꯍꯛꯊꯦꯡꯅꯅ ꯆꯦꯟꯅꯕꯅꯤ ꯍꯥꯏꯕ ꯁꯣꯔꯥ ꯃꯅꯤꯡ ꯂꯩꯀꯥꯏꯗꯒꯤ ꯊꯣꯏꯕꯤ ꯃꯄꯨꯔꯣꯏꯕ ꯑꯟꯋꯔ ꯀꯧꯕ ꯅꯨꯄꯤ ꯑꯃꯅ ꯐꯣꯡꯗꯣꯔꯛꯄꯗ, ꯁꯛꯈꯪꯗꯕ ꯃꯤꯑꯣꯏ ꯈꯔꯅ ꯅꯤꯁꯥ ꯆꯥꯕ ꯃꯤꯑꯣꯏ ꯑꯃ ꯄꯨꯔꯛꯇꯨꯅ ꯃꯍꯥꯛꯀꯤ ꯗꯨꯀꯥꯟꯗꯒꯤ ꯗ꯭ꯔꯒ ꯂꯧꯏ ꯍꯥꯏꯗꯨꯅ ꯗ꯭ꯔꯒꯁꯤꯡ ꯀꯗꯥꯏꯗ ꯂꯩ ꯄꯨꯊꯣꯛꯎ ꯍꯥꯏꯅ ꯍꯥꯏꯔꯕꯗꯒꯤ ꯃꯍꯥꯛꯅ "ꯑꯩꯗꯤ ꯗ꯭ꯔꯒ ꯌꯣꯟꯗꯦ" ꯍꯥꯏꯕꯗ ꯂꯥꯛꯂꯤꯕ ꯃꯤꯑꯣꯏꯁꯤꯡ ꯑꯗꯨꯒ ꯈꯣꯟ ꯀꯟꯈꯠꯅꯔꯛꯈꯤ ꯑꯃꯁꯨꯡ ꯅꯤꯡꯉꯥꯏ ꯁꯪꯗꯥꯅꯔꯛꯈꯤ꯫ ꯃꯗꯨꯗ ꯃꯅꯥꯛ ꯅꯛꯄꯗ ꯂꯩꯔꯝꯕ ꯂꯩꯀꯥꯏꯒꯤ ꯃꯤꯑꯣꯏꯁꯤꯡ ꯆꯪꯁꯤꯜꯂꯛꯇꯨꯅ ꯉꯁꯤꯒꯤ ꯊꯧꯗꯣꯛ ꯊꯣꯛꯍꯟꯅꯤꯡꯗꯕ ꯊꯧꯗꯣꯛ ꯑꯗꯨ ꯊꯣꯛꯈꯤꯕꯅꯤ꯫ ꯑꯁꯤꯒꯨꯝꯕ ꯊꯧꯗꯣꯛ ꯑꯁꯤ ꯃꯇꯨꯡꯗ ꯊꯣꯛꯍꯟꯕꯤꯒꯅꯨ ꯍꯥꯏꯅ ꯐꯣꯡꯗꯣꯔꯛꯂꯤ꯫ ꯉꯁꯤꯒꯤ ꯊꯧꯗꯣꯛ ꯑꯁꯤ ꯁꯛꯈꯪꯗꯕ ꯃꯤꯑꯣꯏ ꯈꯔ ꯂꯥꯛꯑꯒ ꯗ꯭ꯔꯒ ꯆꯥꯕ ꯑꯃ ꯐꯥꯔꯒ ꯑꯩꯒꯤ ꯗꯨꯀꯥꯟꯗ ꯄꯨꯁꯤꯜꯂꯛꯄꯅꯤ꯫ ꯃꯈꯣꯏꯅ ꯑꯩꯗꯤ ꯗ꯭ꯔꯒ ꯌꯣꯟꯕꯅꯤ, ꯗ꯭ꯔꯒ ꯄꯨꯊꯣꯛꯎ ꯍꯥꯏꯅ ꯍꯥꯏꯕꯗ ꯑꯩꯗꯤ ꯗ꯭ꯔꯒ ꯌꯣꯟꯗꯦ, ꯑꯩꯗꯤ ꯌꯣꯟꯕ ꯅꯠꯇꯦ, ꯅꯈꯣꯏꯅ ꯑꯩꯉꯣꯟꯗ ꯄꯨꯊꯣꯛꯎ ꯍꯥꯏꯕꯁꯤ ꯑꯩꯗꯤ ꯈꯪꯗꯦ ꯍꯥꯏꯕꯗꯒꯤ ꯈꯔ ꯎꯡꯈꯠꯅꯈꯤ꯫ ꯃꯤꯑꯣꯏ ꯑꯁꯤꯒ ꯁꯧꯒꯠꯅꯔꯛꯄꯗꯒꯤ ꯂꯩꯀꯥꯏ ꯃꯌꯥꯝꯒ ꯊꯣꯛꯍꯟꯅꯤꯡꯗꯕ ꯊꯧꯗꯣꯛ ꯑꯃ ꯊꯣꯛꯈꯤ꯫ ꯑꯃꯔꯣꯝꯗ, ꯅꯍꯥꯔꯣꯜ ꯌꯥꯏꯐ ꯊꯧꯔꯥꯡ club, NYTC, anti drugs cell ꯁꯨꯔꯥ ꯀꯔꯥꯟꯆꯤꯅ ꯀ꯭ꯂꯕ ꯑꯁꯤꯅ ꯀꯣꯟꯕ ꯃꯐꯝꯁꯤꯡꯗ ꯑꯦꯟꯇꯤ ꯗ꯭ꯔꯒꯁ ꯀꯦꯝꯄꯦꯟ ꯆꯠꯊꯅꯕ ꯃꯤꯌꯥꯝꯒꯤ ꯑꯣꯏꯕ ꯃꯤꯐꯝ ꯑꯃ ꯉꯁꯤ ꯏꯔꯦꯡꯕꯟ GPꯒꯤ ꯄ꯭ꯔꯙꯥꯟ ꯃꯣꯍꯝꯃꯗ ꯕꯗꯨꯔ ꯖꯃꯥꯟꯅ ꯆꯦꯌꯔ ꯂꯧꯗꯨꯅ ꯄꯥꯡꯊꯣꯛꯈ꯭ꯔꯦ ꯍꯥꯏꯅ NYTCꯒꯤ ꯁꯦꯀ꯭ꯔꯦꯇꯔꯤ ꯃꯣꯍꯝꯃꯗ ꯑꯕꯗꯨꯜ ꯔꯖꯥꯛꯅ ꯐꯣꯡꯗꯣꯔꯛꯂꯤ꯫ ꯃꯍꯥꯛꯅ ꯃꯈꯥ ꯇꯥꯅ ꯐꯣꯡꯗꯣꯔꯛꯄꯗ, ꯉꯁꯤꯒꯤ ꯃꯤꯌꯥꯝꯒꯤ ꯃꯤꯐꯝ ꯑꯗꯨꯅ ꯑꯃꯠꯇ ꯑꯣꯏꯅ ꯋꯥꯔꯦꯞ ꯃꯉꯥ ꯂꯧꯔꯦ꯫ ꯋꯥꯔꯦꯞꯁꯤꯡ ꯑꯗꯨꯗꯤ ꯅꯤꯁꯥꯗꯒꯤ ꯀ꯭ꯂꯕ ꯑꯁꯤꯅ ꯀꯣꯟꯕ ꯑꯦꯔꯤꯌꯥꯒꯤ ꯃꯅꯨꯡꯗ ꯑꯥꯏꯟꯅ ꯌꯥꯗꯕ ꯃꯌꯥꯏ ꯀꯥꯕ ꯅꯤꯁꯥ, SP tablet, heroin number 4ꯅꯆꯤꯡꯕ ꯆꯥꯕ ꯌꯣꯟꯕ ꯄꯨꯝꯊꯤꯡ ꯊꯤꯡꯂꯦ꯫ ꯋꯥꯔꯦꯞ ꯑꯁꯤꯒꯤ ꯃꯥꯌꯣꯛꯇ ꯊꯕꯛ ꯊꯧꯔꯝ ꯊꯣꯛꯂꯕꯗꯤ ꯂꯩꯀꯥꯏ ꯀ꯭ꯂꯕ ꯑꯃꯗꯤ ꯃꯤꯌꯥꯝꯅ ꯃꯔꯤ ꯂꯩꯅꯕꯁꯤꯡꯒꯤ ꯃꯇꯦꯡꯒ ꯂꯣꯏꯅꯅ ꯃꯇꯤꯛ ꯆꯥꯕ ꯑꯦꯛꯁꯟ ꯂꯧꯕ, ꯀꯅꯥꯒꯨꯝꯕꯅ ꯅꯤꯁꯥꯒ ꯃꯔꯤ ꯂꯩꯅꯅ ꯂꯩꯀꯥꯏ ꯈꯨꯟꯗ ꯄ꯭ꯔꯣꯕ꯭ꯂꯦꯝ ꯊꯣꯛꯍꯜꯂꯕꯗꯤ ꯊꯧꯗꯣꯛ ꯑꯗꯨ ꯃꯔꯅꯥꯏ ꯑꯣꯏꯍꯟꯕ ꯑꯃꯗꯤ ꯂꯩꯀꯥꯏ ꯀ꯭ꯂꯕꯀꯤ ꯊꯕꯛ ꯊꯧꯔꯝ ꯈꯨꯗꯤꯡꯃꯛꯇ ꯂꯩꯀꯥꯏꯒꯤ ꯃꯤꯑꯣꯏ ꯈꯨꯗꯤꯡꯃꯛꯅ ꯁꯧꯒꯠꯇꯕ ꯍꯥꯏꯕ ꯋꯥꯔꯦꯞꯁꯤꯡ ꯂꯧꯔꯦ ꯍꯥꯏꯈꯤ꯫ ꯄꯥꯡꯊꯣꯛꯂꯕꯗꯤ ꯂꯩꯀꯥꯏ ꯀ꯭ꯂꯕ ꯑꯁꯤꯗ ꯃꯤꯌꯥꯝꯅ ꯃꯔꯤ ꯂꯩꯅꯕꯁꯤꯡꯒꯤ ꯃꯇꯦꯡꯒ ꯂꯣꯏꯅꯅ ꯃꯇꯤꯛ ꯆꯥꯕ ꯑꯦꯛꯁꯟ ꯂꯧꯕ ꯍꯥꯏꯅꯁꯨ ꯌꯥꯅꯔꯦ꯫ ꯑꯍꯨꯝꯁꯨꯕ ꯋꯥꯔꯦꯞꯇ ꯉꯁꯤꯒꯤ ꯃꯤꯐꯝꯅ ꯌꯥꯝ ꯀꯨꯞꯅ ꯈꯟꯅ ꯅꯩꯅꯔꯕ ꯃꯇꯨꯡꯗ ꯀꯅꯥꯒꯨꯝꯕꯅ ꯅꯤꯁꯥꯒ ꯃꯔꯤ ꯂꯩꯅꯕꯗ ꯂꯩꯀꯥꯏ ꯈꯨꯟꯗ ꯄ꯭ꯔꯣꯕ꯭ꯂꯦꯝ ꯊꯣꯛꯍꯜꯂꯛꯂꯕꯗꯤ ꯊꯧꯗꯣꯛ ꯑꯗꯨ ꯃꯔꯅꯥꯏ ꯇꯥꯍꯟꯕ ꯍꯥꯏꯅꯁꯨ ꯃꯣꯠ ꯑꯃꯠꯇ ꯑꯣꯏꯅ ꯌꯥꯅꯔꯦ꯫ ꯃꯅꯤꯄꯨꯔꯗ ꯍꯧꯖꯤꯛ ꯍꯧꯖꯤꯛ ꯊꯣꯛꯂꯤꯕ ꯃꯤꯀꯞ ꯃꯤꯔꯥꯎꯈꯣꯜꯁꯤꯡ ꯑꯁꯤꯅ ꯃꯔꯝ ꯑꯣꯏꯔꯒ ꯁꯔꯀꯥꯔ ꯍꯥꯏꯕꯁꯤ ꯃꯤꯌꯥꯝꯒꯤ ꯌꯥꯏꯐꯅꯕ ꯂꯩꯕ꯭ꯔꯥ ꯅꯠꯇ꯭ꯔꯒ ꯃꯤꯌꯥꯝꯕꯨ ꯋꯥꯍꯟꯅꯅꯕ ꯃꯤꯀꯞ ꯃꯤꯔꯥꯎꯈꯣꯜ ꯅꯪꯍꯟꯅꯅꯕ ꯂꯩꯔꯤꯕ꯭ꯔꯥ ꯍꯥꯏꯕ ꯋꯥꯍꯪ ꯑꯁꯤ ꯀꯣꯡꯒ꯭ꯔꯦꯁ ꯄꯥꯔꯇꯤꯅ ꯍꯪꯗꯕ ꯉꯝꯂꯛꯇ꯭ꯔꯦ ꯍꯥꯏꯅ ꯊꯧꯕꯥꯜ ꯗꯤꯁꯇ꯭ꯔꯤꯛ ꯀꯣꯡꯒ꯭ꯔꯦꯁ ꯀꯃꯤꯇꯤ, TDCCꯒꯤ ꯄ꯭ꯔꯁꯤꯗꯦꯟꯠ N. ꯂꯨꯈꯣꯏꯁꯤꯡꯅ ꯄꯦꯟꯗꯕ ꯐꯣꯡꯗꯣꯛꯈ꯭ꯔꯦ꯫ ꯋꯥꯐꯝ ꯑꯁꯤ ꯉꯁꯤ ꯊꯧꯕꯥꯜ ꯑꯇꯣꯛꯄꯝꯗ ꯂꯩꯕ TDCCꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯁꯔꯨꯛ ꯌꯥꯗꯨꯅ N ꯂꯨꯈꯣꯏꯁꯤꯡꯅ ꯐꯣꯡꯗꯣꯛꯈꯤꯕꯅꯤ꯫ ꯃꯍꯥꯛꯅ ꯍꯥꯏ, ꯁꯔꯀꯥꯔ ꯑꯃ ꯂꯩꯕ ꯍꯥꯏꯕꯁꯤ ꯄ꯭ꯔꯖꯥꯒꯤ ꯌꯥꯏꯐꯅꯅꯕꯒꯤꯗꯃꯛꯇ ꯄ꯭ꯔꯖꯥ ꯉꯥꯛ ꯁꯦꯟꯅꯅꯕ ꯑꯃꯗꯤ ꯃꯤꯌꯥꯝꯒꯤ ꯂꯟ ꯊꯨꯝ ꯉꯥꯛꯅꯅꯕ ꯂꯩꯔꯤꯕꯅꯤ꯫ ꯑꯗꯨꯕꯨ ꯍꯧꯖꯤꯛ ꯄꯥꯜꯂꯤꯕ BJP ꯁꯔꯀꯥꯔ ꯑꯁꯤꯗꯤ ꯄ꯭ꯔꯖꯥꯕꯨ ꯋꯥꯍꯜꯂꯦ, ꯀꯞꯍꯜꯂꯦ, ꯃꯤꯀꯞ ꯃꯤꯔꯥꯎꯈꯣꯜꯅ ꯊꯜꯍꯜꯂꯦ꯫ ꯒ꯭ꯌꯥꯁ, ꯄꯦꯇ꯭ꯔꯣꯂꯤꯌꯝ, ꯗꯤꯖꯦꯜ ꯑꯃꯗꯤ ꯏꯁꯦꯟꯁꯤꯌꯦꯜ ꯀꯃꯣꯗꯤꯇꯤꯁꯁꯤꯡꯒꯤ ꯃꯃꯜ ꯈꯝ ꯊꯦꯡꯅ ꯋꯥꯡꯕꯗꯒꯤ ꯄ꯭ꯔꯖꯥ ꯃꯤꯌꯥꯝ ꯀꯣꯛꯇ ꯈꯨꯠ ꯍꯥꯞꯅꯔꯦ꯫ ꯑꯅꯥ ꯂꯥꯌꯦꯡꯗ ꯁꯤꯖꯤꯟꯅꯅꯕ ꯍꯤꯗꯥꯛ ꯂꯥꯡꯊꯛꯁꯤꯡ ꯂꯩꯕ ꯉꯝꯕꯒꯤ ꯋꯥꯡꯃꯗ ꯇꯥꯡꯈꯠꯂꯦ꯫ ꯇꯧꯔꯣꯏꯗꯕꯗ ꯇꯧꯒꯅꯤ ꯍꯥꯏꯕ, ꯉꯝꯂꯣꯏꯗꯕꯗ ꯉꯝꯒꯅꯤ ꯍꯥꯏꯅ ꯃꯤꯌꯥꯝꯗ ꯇꯥꯠ ꯇꯧꯗꯨꯅ BJP ꯂꯩꯉꯥꯛꯅ ꯃꯤꯌꯥꯝꯒꯤ ꯐꯨꯔꯤꯠ ꯈꯥꯎꯗꯒꯤ ꯐꯣꯡꯅ ꯈꯨꯠ ꯊꯤꯡꯖꯤꯜꯂꯒ ꯂꯨꯠ ꯇꯧꯕꯒꯤ ꯃꯑꯣꯡ ꯑꯃꯗ ꯂꯩꯔꯦ꯫ ꯏꯟꯗꯤꯌꯥ ꯑꯃꯗꯤ ꯃꯅꯤꯄꯨꯔ ꯃꯤꯀꯞ ꯃꯤꯔꯥꯎꯈꯣꯜꯇꯅ ꯊꯜꯂꯦ꯫ ꯀꯨꯝꯖꯥ 2014ꯒꯤ ꯃꯤꯈꯜ ꯃꯃꯥꯡꯗ BJPꯅ ꯂꯥꯎꯈꯤꯕ ꯃꯈꯣꯏꯅ ꯁꯔꯀꯥꯔ ꯄꯥꯏꯔꯛꯂꯕꯗꯤ ꯂꯩꯕꯥꯛ ꯑꯁꯤꯒꯤ ꯃꯤꯄꯨꯝ ꯈꯨꯗꯤꯡꯃꯛꯇ ꯂꯨꯄꯥ ꯂꯥꯈ 15 15 ꯄꯤꯒꯅꯤ, ꯖꯦꯔꯣ ꯕꯦꯂꯦꯟꯁ ꯑꯦꯀꯥꯎꯟꯠ ꯑꯃꯃꯝ ꯍꯥꯡꯉꯨ ꯂꯥꯎꯈꯤꯕ ꯉꯁꯤꯗꯤ ꯇꯥꯠ ꯑꯣꯏꯔꯝꯂꯦ꯫ ꯃꯔꯝ ꯑꯁꯤꯅ ꯂꯩꯕꯥꯛ ꯑꯁꯤꯒꯤ ꯃꯤꯄꯨꯝ ꯇꯤꯡꯅ ꯈꯪꯍꯟꯅꯅꯕ ꯑꯣꯜ ꯏꯟꯗꯤꯌꯥ ꯀꯣꯡꯒ꯭ꯔꯦꯁ ꯀꯃꯤꯇꯤꯒꯤ ꯖꯦꯅꯔꯦꯜ ꯁꯦꯀ꯭ꯔꯦꯇꯔꯤ KC ꯕꯦꯅꯨꯒꯣꯄꯥꯜꯅ ꯐꯣꯡꯗꯣꯛꯈꯤꯕ ꯂꯩꯕꯥꯛ ꯑꯁꯤꯗ ꯂꯩꯔꯤꯕ BCC, DCC ꯈꯨꯗꯤꯡꯒꯤ ꯄ꯭ꯔꯦꯁ ꯀꯟꯐꯔꯦꯟꯁ ꯇꯧꯗꯨꯅ BJPꯅ ꯃꯤꯌꯥꯝꯗ ꯇꯧꯔꯤꯕ ꯃꯤꯇ꯭ꯔꯪꯒꯤ ꯂꯥꯡꯁꯤꯡ ꯑꯁꯤ ꯊꯥꯖꯕꯤꯔꯨꯅꯨ꯫ ꯂꯩꯉꯥꯛ ꯑꯁꯤ ꯃꯤꯌꯥꯝꯒꯤ ꯂꯟ-ꯊꯨꯝ ꯂꯨꯠ ꯇꯧꯕ ꯏ ꯆꯨꯞꯄ BJPꯒꯤ ꯂꯩꯉꯥꯛꯅꯤ꯫ ꯂꯩꯕꯥꯛ ꯑꯁꯤ ꯃꯈꯣꯏꯒꯤ ꯈꯨꯠꯇꯒꯤ ꯀꯟꯍꯧꯔꯁꯤ ꯍꯥꯏꯕ ꯍꯤꯔꯝꯗ ꯄꯥꯎꯒꯤ ꯃꯤꯐꯝ ꯑꯁꯤ ꯄꯥꯡꯊꯣꯛꯄꯅꯤ ꯍꯥꯏꯈꯤ꯫ ꯁꯥꯔꯚꯦꯟꯅꯤ, ꯃꯤꯅꯥꯏꯅꯤ꯫ ꯑꯗꯨꯅ ꯃꯄꯨ ꯑꯣꯏꯔꯤꯕ ꯑꯩꯈꯣꯏꯁꯤꯅ ꯏꯀꯨꯏ ꯀꯨꯏꯗꯅ ꯂꯥꯛꯀꯗꯧꯔꯤꯕ ꯏꯂꯦꯛꯁꯟ ꯄꯨꯝꯅꯃꯛꯇ ꯍꯣꯡꯗꯣꯛꯅꯕꯒꯤ ꯊꯧꯔꯥꯡ ꯑꯩꯈꯣꯏ ꯇꯧꯐꯝ ꯊꯣꯛꯑꯦ꯫ ꯑꯩꯈꯣꯏ ꯑꯐꯕ ꯒꯣꯔꯃꯦꯟ ꯑꯃ ꯂꯩꯍꯟꯅꯕ ꯍꯣꯠꯅꯕꯗ ꯑꯩꯈꯣꯏ ꯊꯧꯔꯥꯡ ꯇꯧꯃꯤꯟꯅꯔꯁꯤ꯫ ꯑꯅꯧꯕ ꯌꯥꯋꯣꯟ ꯑꯃ ꯄꯨꯔꯛꯅꯕ ꯍꯣꯠꯅꯕꯗ ꯑꯩꯈꯣꯏ BJP ꯁꯔꯀꯥꯔꯁꯤ ꯑꯩꯈꯣꯏ ꯇꯨꯡꯑꯣꯏꯅꯕ ꯑꯃ ꯗꯔꯀꯥꯔ ꯑꯣꯏꯔ ꯃꯥꯜꯂꯦ ꯍꯥꯏꯗꯅ꯫ ꯄꯥꯎꯒꯤ ꯃꯤꯐꯝ ꯑꯗꯨꯗ ꯁꯔꯨꯛ ꯌꯥꯈꯤꯕ TDCC general secretary ꯌꯨꯝꯅꯥꯝ ꯕꯁꯟꯇ ꯁꯤꯡꯅ ꯍꯥꯏ, ꯍꯧꯖꯤꯛ ꯍꯧꯖꯤꯛ ꯃꯅꯤꯄꯨꯔ ꯑꯁꯤ ꯃꯩ ꯍꯧꯔꯤꯕꯅꯤ꯫ ꯊꯣꯛꯂꯤꯕ ꯂꯥꯟ ꯑꯁꯤꯕꯨ ꯈꯨꯟ ꯉꯥꯛꯂꯤꯕ ꯃꯤꯆꯝ ꯃꯉꯥꯕꯨ ꯁ꯭ꯇꯦꯠ ꯄꯨꯂꯤꯁꯅ ꯐꯥꯖꯤꯟꯈꯤꯕ ꯍꯥꯏꯕꯁꯤ ꯉꯛꯇꯕ ꯉꯝꯗꯦ꯫ ꯃꯔꯝꯗꯤ ꯂꯥꯟ ꯑꯁꯤ ꯁ꯭ꯇꯦꯠ ꯁꯔꯀꯥꯔꯒꯤ ꯁꯦꯀ꯭ꯌꯨꯔꯤꯇꯤꯁꯤꯡ ꯑꯃꯗꯤ ꯃꯤꯌꯥꯝꯅ ꯉꯥꯛꯂꯤꯕꯅꯤ ꯍꯥꯏꯅ ꯋꯥ ꯋꯥ ꯂꯥꯎꯅ ꯈꯣꯟꯖꯦꯜ ꯊꯣꯛꯈ꯭ꯔꯒ ꯈꯨꯟ ꯉꯥꯛꯂꯤꯕ ꯃꯤꯆꯝ ꯃꯉꯥꯕꯨ ꯐꯥꯖꯤꯟꯈꯤꯕ ꯑꯃꯗꯤ ꯊꯥꯗꯣꯛꯄ ꯌꯥꯗ꯭ꯔꯦ ꯍꯥꯏꯕꯁꯤ ꯁꯥꯁꯟ ꯂꯩꯇꯕ, ꯂꯩꯉꯥꯛ ꯂꯩꯇꯕꯒꯤ ꯊꯧꯑꯣꯡꯅꯤ꯫ ꯃꯁꯤ ꯇꯧꯍꯟꯅꯤꯡꯗꯦ꯫ ꯊꯣꯛꯂꯤꯕ ꯏꯔꯥꯡ ꯑꯁꯤꯅ ꯃꯔꯝ ꯑꯣꯏꯔꯒ ꯄꯦꯟꯅꯗ꯭ꯔꯕ ꯃꯤꯌꯥꯝꯅ ꯂꯝꯗꯝ ꯑꯁꯤꯒꯤ ꯃꯐꯝ ꯁꯤꯟ ꯊꯨꯡꯅ ꯄꯥꯜꯂꯤꯕ BJP ꯂꯩꯉꯥꯛ ꯑꯁꯤ ꯁꯥꯁꯟ ꯂꯩꯇ꯭ꯔꯦ, ꯂꯩꯕꯤꯔꯅꯨ ꯂꯥꯎꯔꯕ ꯐꯥꯎꯕꯗ ꯇꯥꯁꯤꯟꯅꯗꯅ ꯇꯨꯃꯤꯟꯅ ꯂꯩꯕ ꯍꯥꯏꯕꯁꯤ ꯏꯀꯥꯏꯕ ꯈꯪꯗꯕꯅꯤ ꯍꯥꯏꯈꯤ꯫ ꯍꯧꯖꯤꯛ ꯍꯧꯖꯤꯛ ꯇꯞꯂꯤꯕ ꯂꯥꯟꯁꯤꯕꯨ ꯁꯔꯀꯥꯔꯒ ꯁꯣꯛꯅꯔꯤꯕ꯭ꯔꯥ, ꯄ꯭ꯔꯖꯥꯒ ꯁꯣꯛꯅꯔꯤꯕ꯭ꯔꯥ, ꯀꯨꯀꯤꯒ ꯁꯣꯛꯅꯔꯤꯕ꯭ꯔꯥ, PR ꯆꯂꯥꯏꯔꯕ꯭ꯔꯥ, ꯆꯂꯥꯏꯗ꯭ꯔꯤꯕ꯭ꯔꯥ? ꯂꯩꯕꯥꯛꯀꯤ ꯅꯤꯡꯊꯧ ꯑꯃ ꯄꯥꯜꯂꯤꯕ ꯍꯥꯏꯗꯤ ꯅꯤꯡꯊꯧ ꯃꯤꯟꯁ ꯂꯩꯕꯥꯛꯁꯤꯒꯤ ꯑꯆꯧꯕ ꯑꯣꯏꯔꯤꯕ ꯆꯤꯐ ꯃꯤꯅꯤꯁꯇꯔꯁꯤꯅ ꯍꯧꯖꯤꯛ ꯐꯥꯎꯕꯗ ꯇꯨꯃꯤꯟꯅ ꯊꯥ 4 ꯐꯥꯔ ꯐꯥꯎꯕꯗ ꯁꯥꯟꯇꯥꯏ ꯄꯨꯔꯛꯄ ꯉꯝꯗꯕ ꯍꯥꯏꯕꯁꯦ ꯀꯥꯟꯅꯗ꯭ꯔꯕ ꯁꯔꯀꯥꯔ ꯑꯃꯅꯦ ꯃꯅꯤꯄꯨꯔꯗ ꯂꯩꯔꯤꯕꯁꯤ꯫ ꯍꯧꯖꯤꯛꯃꯛꯁꯨ, ꯍꯧꯖꯤꯛ ꯍꯧꯖꯤꯛꯃꯛ ꯑꯩꯈꯣꯏꯅ ꯐꯝꯖꯔꯤꯕꯁꯦ ꯇꯉꯥꯏ ꯐꯗꯕ ꯋꯥꯐꯝ ꯑꯣꯏꯕꯅ ꯄ꯭ꯔꯦꯁ ꯃꯤꯠꯁꯦ ꯑꯩꯈꯣꯏ ꯄꯥꯡꯊꯣꯛꯆꯕꯅꯤ꯫ ꯗꯦꯜꯂꯤꯗ ꯆꯪꯈꯤꯕ MLAꯁꯤꯡꯒꯤ ꯍꯧꯖꯤꯛ ꯐꯥꯎꯕꯗ ꯂꯩꯔꯤꯕ ꯄ꯭ꯔꯣꯒ꯭ꯔꯦꯁ ꯑꯃꯗꯤ ꯆꯠꯇꯕ MLAꯁꯤꯡꯒꯤ ꯋꯥꯈꯜꯂꯣꯟ ꯃꯤꯌꯥꯝꯗ ꯈꯪꯍꯜꯂꯨ ꯍꯥꯏꯅ ꯌꯨꯠꯁ ꯑꯣꯐ ꯃꯅꯤꯄꯨꯔꯒꯤ ꯃꯥꯏꯀꯩꯗꯒꯤ ꯐꯣꯡꯗꯣꯛꯂꯤ꯫ ꯁꯤꯡꯖꯃꯩ ꯁꯄꯝ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯄ ꯃꯤꯐꯝ ꯑꯃꯗ ꯃꯈꯥ ꯇꯥꯗꯨꯅ ꯌꯨꯠꯁ ꯑꯣꯐ ꯃꯅꯤꯄꯨꯔꯒꯤ ꯃꯦꯝꯕꯔ ꯑꯃꯅ ꯍꯥꯏ, ꯃꯅꯤꯄꯨꯔꯗ ꯍꯧꯖꯤꯛ ꯊꯣꯛꯂꯤꯕ ꯂꯥꯟ ꯑꯃꯗꯤ ꯊꯦꯡꯅꯔꯤꯕ ꯑꯋꯥꯕ ꯀꯌꯥ ꯑꯁꯤꯒꯤ ꯋꯥꯔꯣꯏꯁꯤꯟ ꯄꯨꯔꯛꯀꯅꯤ ꯍꯥꯏꯕꯒꯤ ꯊꯥꯖꯕ ꯑꯃꯒ ꯂꯣꯏꯅꯅ ꯗꯦꯜꯂꯤꯗ ꯆꯪꯈꯤꯕ MLA ꯃꯤꯅꯤꯁꯇꯔꯁꯤꯡ ꯍꯧꯖꯤꯛ ꯐꯥꯎꯕ ꯀꯔꯤ ꯄ꯭ꯔꯣꯒ꯭ꯔꯦꯁ ꯂꯩꯔꯤꯕꯒꯦ ꯍꯥꯏꯕ ꯑꯃꯠꯇ ꯈꯪꯍꯜꯂꯛꯇꯕ ꯑꯁꯤ ꯂꯥꯏꯕꯛ ꯊꯤꯕꯅꯤ꯫ ꯗꯦꯜꯂꯤꯗ ꯆꯠꯈꯤꯕ MLAꯁꯤꯡꯅ ꯇꯨꯃꯤꯟꯅ ꯂꯩꯁꯤꯜꯂꯤꯕ ꯑꯁꯤꯒꯤ ꯃꯇꯥꯡꯗ ꯃꯦꯝꯕꯔꯁꯤꯡꯅ ꯄꯨꯟꯁꯤꯟꯗꯨꯅ ꯈꯟꯅꯕꯅꯤ꯫ ꯈꯟꯅꯕ ꯑꯁꯤꯗ ꯃꯅꯤꯄꯨꯔꯒꯤ MPꯁꯤꯡꯅ ꯄꯥꯔꯂꯤꯌꯥꯃꯦꯟꯠꯀꯤ ꯍꯥꯎꯁꯇ ꯃꯣꯁꯟ ꯄꯨꯈꯠꯇꯨꯅ ꯏꯔꯥꯡ ꯑꯁꯤ ꯂꯣꯏꯁꯤꯟꯅꯕ ꯍꯣꯠꯅꯕꯤꯌꯨ꯫ ꯆꯠꯈ꯭ꯔꯤꯕ MLAꯁꯤꯡꯅꯁꯨ ꯂꯦꯖꯤꯁꯂꯦꯇꯤꯚꯀꯤ ꯑꯣꯏꯕ ꯈꯣꯡꯊꯥꯡ ꯂꯧꯈꯠꯇꯕ ꯃꯔꯝꯅ ꯃꯤꯌꯥꯝꯗ ꯆꯃꯝꯅꯕ ꯄꯣꯛꯍꯜꯂꯦ꯫ ꯃꯔꯝ ꯑꯁꯤꯅ ꯇꯪꯗꯨ ꯂꯩꯇꯥꯕ ꯄꯨꯔꯛꯀꯅꯤ ꯍꯥꯏꯕꯒꯤ ꯊꯥꯖꯕ ꯄꯤꯔꯝꯂꯒ ꯆꯠꯈꯤꯕ MLAꯁꯤꯡꯅ ꯍꯧꯖꯤꯛ ꯐꯥꯎꯕ ꯀꯔꯤ ꯄ꯭ꯔꯣꯒ꯭ꯔꯦꯁ ꯂꯩꯒꯦ ꯍꯥꯏꯕꯗꯨ ꯃꯤꯌꯥꯝꯗ ꯈꯪꯍꯜꯂꯨ꯫ ꯂꯣꯏꯅꯅ ꯗꯦꯜꯂꯤꯗ ꯆꯠꯄ ꯌꯥꯎꯗꯕ MLAꯁꯤꯡ ꯀꯔꯤ ꯃꯔꯝꯒꯤ ꯆꯠꯇ꯭ꯔꯤꯕꯅꯣ ꯍꯥꯏꯕꯗꯨꯁꯨ ꯃꯤꯌꯥꯝꯗ ꯈꯪꯍꯟꯕꯤꯌꯨ꯫ ꯄꯣꯂꯤꯇꯤꯀꯦꯜ ꯄꯥꯔꯇꯤꯒꯤ ꯈꯦꯠꯅꯕ ꯂꯩꯇꯅ ꯃꯤꯌꯥꯝꯒꯤ ꯑꯣꯏꯕ ꯊꯕꯛ ꯂꯧꯈꯠꯄꯤꯌꯨ ꯍꯥꯏꯕ ꯋꯥꯔꯦꯞꯁꯤꯡ ꯂꯧꯈꯤ꯫ ꯍꯥꯏꯔꯤꯕ ꯋꯥꯐꯝꯁꯤꯡ ꯑꯁꯤ ꯂꯩꯉꯥꯛꯅ ꯇꯥꯕꯤꯗꯕ ꯇꯥꯔꯒꯗꯤ ꯂꯩꯉꯥꯛꯀꯤ ꯃꯥꯌꯣꯛꯇ ꯈꯣꯡꯖꯪ ꯆꯪꯁꯤꯟꯅꯅꯕ ꯁꯦꯝ ꯁꯥꯕ ꯂꯣꯏꯔꯦ ꯍꯥꯏꯈꯤ꯫ ꯑꯩꯈꯣꯏꯒꯤ ꯑꯆꯦꯠꯄ ꯐꯤꯔꯦꯞ ꯑꯃ ꯃꯅꯤꯄꯨꯔ ꯃꯤꯌꯥꯝꯒꯤꯗꯃꯛꯇ ꯂꯧꯕꯤꯔꯛꯎ ꯍꯥꯏꯗꯨꯅ ꯌꯨꯠ ꯑꯣꯐ ꯃꯅꯤꯄꯨꯔꯒꯤ ꯃꯥꯏꯀꯩꯗꯒꯤ ꯂꯩꯉꯥꯛꯀꯤ ꯄꯨꯛꯅꯤꯡ ꯆꯤꯡꯁꯤꯟꯖꯔꯤ꯫ ꯑꯃꯗꯤ ꯍꯥꯏꯔꯤꯕ ꯑꯩꯈꯣꯏꯅ ꯍꯥꯏꯖꯔꯤꯕ ꯋꯥꯍꯩꯁꯤꯡ ꯑꯁꯤ ꯑꯃꯗꯤ ꯑꯩꯈꯣꯏꯒꯤ ꯔꯤꯀ꯭ꯋꯦꯁꯁꯤꯡ ꯑꯁꯤ ꯑꯩꯈꯣꯏꯒꯤ ꯁ꯭ꯇꯦꯠ ꯒꯚꯔꯟꯃꯦꯟꯠꯅ ꯀꯔꯤꯒꯨꯝꯕ ꯇꯥꯕꯤꯗꯕ ꯇꯥꯔꯒꯗꯤ ꯌꯨꯠ ꯑꯣꯐ ꯃꯅꯤꯄꯨꯔꯅ ꯃꯤꯌꯥꯝꯒ ꯂꯣꯏꯅꯅ ꯑꯊꯨꯕ ꯃꯇꯝꯗ ꯑꯩꯈꯣꯏ ꯒꯚꯔꯟꯃꯦꯟꯠꯀꯤ ꯃꯥꯌꯣꯛꯇ ꯇꯣꯉꯥꯟ ꯇꯣꯉꯥꯟꯕ ꯈꯣꯡꯖꯪ ꯀꯌꯥ ꯆꯪꯁꯤꯟꯅꯕ ꯁꯦꯝ ꯁꯥꯕ ꯂꯣꯏꯖꯔꯦ ꯍꯥꯏꯕꯁꯤ꯫ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯗ ꯂꯥꯟꯖꯦꯟꯅꯔꯛꯇꯨꯅ ꯅꯤꯡꯊꯧꯈꯣꯡꯗ ꯂꯩꯕ ꯃꯪꯒꯣꯜ ꯉꯥꯟꯕꯤ ꯀꯣꯂꯦꯖꯗ ꯑꯄꯨꯟꯕ ꯂꯨꯞ ꯅꯤꯡꯊꯧꯈꯣꯡꯅ ꯆꯂꯥꯏꯗꯨꯅ ꯍꯥꯡꯂꯤꯕ ꯔꯤꯂꯤꯐ ꯀꯦꯝꯞꯇ ꯂꯩꯔꯤꯕ ꯏꯟꯃꯦꯠꯁꯤꯡꯕꯨ ꯏꯝꯐꯥꯜꯗꯒꯤ ꯆꯤꯡꯁꯨꯕꯝ ꯔꯤꯡꯒꯣ, ꯏꯂꯥꯡꯕꯝ ꯆꯤꯔꯟꯖꯤꯠ, ꯀꯣꯏꯖꯝ ꯕꯤꯀꯥꯁ ꯑꯃꯗꯤ ꯊꯣꯉꯥꯝ ꯔꯣꯕꯤꯟꯁꯟ ꯀꯧꯕ ꯃꯤꯑꯣꯏ ꯃꯔꯤ ꯂꯥꯛꯇꯨꯅ ꯔꯤꯂꯤꯐ ꯀꯦꯝꯞ ꯑꯁꯤꯗ ꯂꯩꯕ ꯏꯟꯃꯦꯠꯁꯤꯡ ꯂꯦꯝꯅ ꯁꯝ ꯀꯛꯄꯤꯈ꯭ꯔꯦ꯫ ꯑꯄꯨꯟꯕ ꯂꯨꯞ ꯅꯤꯡꯊꯧꯈꯣꯡꯒꯤ ꯔꯤꯂꯤꯐ ꯀꯦꯝꯞ ꯏꯟꯆꯥꯔꯖ ꯀꯥꯕꯝ ꯇꯣꯝꯕꯅ ꯐꯣꯡꯗꯣꯛꯈꯤꯕꯗ, ꯑꯄꯨꯟꯕ ꯂꯨꯞ ꯅꯤꯡꯊꯧꯈꯣꯡꯅ ꯆꯂꯥꯏꯔꯤꯕ ꯔꯤꯂꯤꯐ ꯀꯦꯝꯞ ꯑꯁꯤꯗ ꯂꯩꯔꯤꯕ ꯏꯟꯃꯦꯠꯁꯤꯡꯕꯨ ꯁꯦꯜ ꯂꯧꯗꯅ ꯁꯝ ꯀꯛꯄꯤꯔꯝꯕ ꯏꯝꯐꯥꯜꯗꯒꯤ ꯃꯤꯑꯣꯏ ꯃꯔꯤ, ꯆꯤꯡꯁꯨꯕꯝ ꯔꯤꯡꯒꯣ, ꯏꯂꯥꯡꯕꯝ ꯆꯔꯟꯖꯤꯠ, ꯀꯣꯏꯖꯝ ꯕꯤꯀꯥꯁ ꯑꯃꯗꯤ ꯊꯣꯉꯥꯝ ꯔꯣꯕꯤꯟꯁꯟꯅ ꯂꯩꯔꯤꯕ ꯏꯟꯃꯦꯠꯁꯤꯡꯕꯨ ꯂꯦꯝꯅ ꯁꯝ ꯀꯛꯄꯤꯔꯝꯕꯒꯤꯗꯃꯛ ꯍꯥꯏꯅꯤꯡꯉꯥꯏ ꯂꯩꯇꯅ ꯅꯨꯡꯉꯥꯏ ꯑꯃꯗꯤ ꯊꯥꯒꯠꯂꯤ꯫ ꯃꯈꯣꯏꯅ ꯃꯈꯥ ꯇꯥꯅ ꯃꯤꯌꯥꯝꯒꯤ ꯁꯦꯕꯥ ꯇꯧꯕ ꯉꯝꯕ ꯑꯣꯏꯁꯅꯨ, ꯑꯗꯨꯒ ꯄꯥꯜꯂꯤꯕ ꯂꯩꯉꯥꯛ ꯑꯁꯤꯅꯁꯨ ꯊꯣꯛꯂꯤꯕ ꯏꯔꯥꯡ ꯑꯁꯤ ꯑꯊꯨꯕ ꯃꯇꯝꯗ ꯂꯣꯏꯁꯤꯟꯕꯤꯅꯅꯕ ꯍꯣꯠꯅꯕꯤꯌꯨ ꯍꯥꯏꯈꯤ꯫ ꯑꯗꯒꯤ ꯑꯩꯈꯣꯏ ꯅꯨꯡꯁꯤꯖꯔꯕ ꯏꯅꯥꯎ ꯃꯔꯤ, ꯆꯤꯡꯁꯨꯕꯝ ꯔꯤꯡꯒꯣ, ꯃꯣꯏ ꯃꯔꯤ ꯂꯥꯛꯑꯒ ꯔꯤꯂꯤꯐ ꯀꯦꯝꯞꯁꯤꯗ ꯂꯩꯔꯤꯕ ꯏꯟꯃꯦꯠꯁꯤꯡꯒꯤ ꯌꯥꯝꯅ ꯑꯆꯧꯕ ꯗꯥꯏꯇ ꯑꯃ ꯂꯧꯔꯒ ꯑꯩꯈꯣꯏꯒꯤ ꯁꯝ ꯀꯛꯇꯅ ꯑꯃꯗꯤ ꯂꯨꯅ ꯅꯥꯟꯅ ꯂꯩꯅꯕꯒꯤꯗꯃꯛꯇ ꯍꯣꯠꯅꯕꯤꯈꯤꯕ ꯏꯅꯥꯎ ꯃꯔꯤꯕꯨ ꯅꯤꯡꯊꯧꯈꯣꯡ ꯑꯄꯨꯟꯕ ꯂꯨꯞꯀꯤ ꯁꯥꯏꯠꯇꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ All Manipur Intellectual Youth Forum, AMIYFꯀꯤ assistant general ꯁꯦꯀ꯭ꯔꯦꯇꯔꯤꯅꯤ ꯍꯥꯏꯖꯕ ꯅꯨꯔꯨꯜ ꯑꯃꯤꯟ ꯀꯧꯕ ꯃꯤꯑꯣꯏ ꯑꯃꯅ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯒꯤ ꯈꯨꯠꯊꯥꯡꯗ ꯑꯆꯨꯝ ꯑꯔꯥꯟ ꯃꯁꯛ ꯈꯪꯗꯅ ꯂꯤꯂꯣꯡ ꯕꯖꯥꯔꯗꯒꯤ ꯃꯣꯍꯝꯃꯗ ꯇꯃꯤꯖꯨꯔ ꯔꯍꯃꯟ ꯑꯄꯣꯛꯄ ꯑꯜꯍꯥꯁ ꯑꯟꯋꯔꯕꯨ ꯌꯨꯝꯐꯝ ꯌꯥꯎꯗꯕ ꯑꯃꯨꯛꯇ ꯊꯣꯛꯈꯤꯗ꯭ꯔꯤꯕ ꯃꯔꯥꯜ ꯀꯌꯥ ꯊꯤꯔꯛꯄ ꯂꯥꯏꯕꯛ ꯊꯤꯕꯅꯤ, ꯃꯤꯌꯥꯝꯅ ꯊꯥꯖꯕꯤꯒꯅꯨ ꯍꯥꯏꯅ ꯃꯤꯌꯥꯝꯗ ꯇꯥꯖ ꯃꯍꯜꯅ ꯑꯄꯤꯜ ꯇꯧꯔꯛꯂꯤ꯫ ꯋꯥꯐꯝ ꯑꯁꯤ ꯉꯁꯤ ꯂꯤꯂꯣꯡ ꯕꯖꯥꯔꯗ ꯂꯩꯕ ꯃꯣꯍꯝꯃꯗ ꯇꯖꯃꯤꯔꯒꯤ ꯌꯨꯝꯗ ꯄꯥꯡꯊꯣꯛꯄ ꯄꯥꯎꯃꯤꯁꯤꯡꯒ ꯎꯅꯕ ꯑꯃꯗ ꯇꯥꯖ ꯃꯍꯜꯅ ꯐꯣꯡꯗꯣꯛꯈꯤꯕꯅꯤ꯫ ꯃꯍꯥꯛꯅ ꯍꯥꯏ, ꯏꯆꯝ ꯆꯝꯅ ꯍꯤꯡꯖꯔꯤꯕ ꯃꯍꯥꯛꯀꯤ ꯃꯅꯥꯎꯅꯨꯄꯥꯗ ꯁꯤꯔꯛꯂꯤꯕ ꯃꯔꯥꯜ ꯑꯁꯤ ꯂꯝꯗꯝ ꯑꯁꯤꯗ ꯂꯩꯔꯤꯕ ꯑꯆꯨꯝ ꯑꯔꯥꯟ ꯊꯤꯔꯤꯕ ꯀ꯭ꯂꯕ ꯑꯣꯔꯒꯅꯥꯏꯖꯦꯁꯟ, ꯂꯤꯒꯦꯜ ꯑꯣꯊꯣꯔꯤꯇꯤꯁꯤꯡꯅ ꯑꯆꯨꯝꯕ ꯋꯥꯌꯦꯜ ꯐꯪꯍꯟꯕꯤꯌꯨ꯫ AMIYFꯀꯤ ꯑꯦꯁꯤꯁꯇꯦꯟ ꯖꯦꯅꯔꯦꯜ ꯁꯦꯀ꯭ꯔꯦꯇꯔꯤꯅ ꯄꯜꯂꯛꯂꯤꯕ ꯅꯨꯄꯤ ꯃꯆꯥ ꯑꯗꯨꯒ ꯃꯅꯥꯎ ꯅꯨꯄꯥꯒ ꯑꯅꯤ ꯑꯁꯤ ꯅꯨꯡꯁꯤ ꯅꯨꯡꯉꯣꯜꯒꯤ ꯂꯝꯕꯤꯗ ꯈꯣꯡꯗꯥꯗꯨꯅ ꯃꯁꯥ ꯃꯁꯥ ꯌꯥꯅꯕꯒꯤ ꯃꯇꯨꯡ ꯏꯟꯅ ꯃꯃꯥꯡ ꯊꯥꯒꯤ 8ꯗ ꯆꯦꯟ ꯆꯣꯡꯕꯒꯤ ꯊꯕꯛ ꯆꯠꯊꯔꯛꯈꯤ꯫ ꯍꯧꯅꯕꯤ ꯃꯇꯨꯡ ꯏꯟꯅ ꯅꯣꯡꯉꯥꯟꯕꯒꯤ ꯑꯌꯨꯛꯇ ꯅꯨꯄꯤ ꯃꯌꯨꯝꯗ ꯆꯠꯇꯨꯅ ꯄꯥꯎ ꯍꯟꯗꯣꯛꯈꯤ꯫ ꯅꯨꯄꯤꯒꯤ ꯃꯄꯥ ꯑꯃꯗꯤ ꯃꯃꯥꯅ ꯅꯨꯃꯤꯠ ꯑꯗꯨꯃꯛꯀꯤ ꯅꯨꯡꯊꯤꯜ ꯄꯨꯡ 2 ꯇꯥꯕꯗ ꯅꯨꯄꯥ ꯃꯌꯨꯝꯒꯤ ꯑꯍꯜ ꯂꯃꯟ ꯊꯥꯔꯛꯅꯅꯕ ꯍꯥꯏꯔꯛꯈꯤ꯫ ꯄꯨꯡꯐꯝ ꯑꯗꯨꯃꯛꯇꯗ ꯅꯨꯄꯥ ꯃꯌꯨꯝꯒꯤ ꯑꯍꯜ ꯂꯃꯟꯁꯤꯡ ꯅꯨꯄꯤꯒꯤ ꯌꯨꯝꯗ ꯆꯠꯇꯨꯅ ꯋꯥꯔꯤ ꯁꯥꯟꯅꯔꯕꯒꯤ ꯃꯇꯨꯡꯗ ꯃꯦꯍꯔ ꯑꯣꯏꯅ ꯂꯨꯄꯥ ꯂꯥꯈ 30 ꯄꯤꯅꯅꯕ ꯍꯥꯏꯔꯛꯈꯤ꯫ ꯅꯨꯃꯤꯠ ꯑꯗꯨꯗ ꯂꯨꯄꯥ ꯂꯥꯈ 10 ꯅꯨꯄꯥ ꯃꯌꯨꯝꯅ ꯅꯨꯄꯤ ꯃꯄꯥꯗ ꯈꯨꯠꯁꯤꯟꯅꯈꯤ꯫ ꯑꯣꯒꯁ 10ꯗ ꯃꯁꯥ ꯃꯁꯥ ꯌꯥꯅꯗꯨꯅ ꯀꯣꯔꯠ ꯃꯦꯔꯦꯖ ꯁꯥꯔꯇꯤꯐꯤꯀꯦꯠꯁꯨ ꯄꯥꯏꯗꯨꯅ ꯂꯩꯔꯕꯅꯤ꯫ ꯑꯣꯒꯁ 10ꯗ ꯅꯨꯄꯤ ꯃꯌꯨꯝꯅ ꯍꯥꯏꯔꯛꯄꯒꯤ ꯃꯇꯨꯡ ꯏꯟꯅ ꯑꯆꯥ ꯑꯊꯛ ꯐꯤꯔꯣꯜꯁꯤꯡ ꯂꯥꯡꯗꯨꯅ AE ꯁꯂꯥꯎꯗꯤꯟꯒꯤ ꯌꯨꯝꯗ ꯅꯨꯄꯥꯒꯤ ꯃꯤꯑꯣꯏꯁꯤꯡ ꯅꯨꯄꯤ ꯃꯆꯥ ꯑꯗꯨꯒ ꯂꯣꯏꯅꯅ ꯆꯠꯈꯤ꯫ ꯅꯨꯃꯤꯠ ꯑꯗꯨꯗ ꯂꯨꯄꯥ ꯂꯥꯈ 10 ꯑꯃꯨꯛ ꯍꯥꯞꯅꯅꯕ ꯍꯥꯏꯔꯛꯄꯗꯒꯤ ꯌꯥꯅꯗꯕꯗꯒꯤ ꯅꯨꯄꯤ ꯃꯌꯨꯝꯒꯤ ꯃꯤꯑꯣꯏꯁꯤꯡꯅ ꯅꯨꯄꯥ ꯃꯌꯨꯝꯒꯤ ꯃꯤꯑꯣꯏꯁꯤꯡꯕꯨ ꯒꯦꯠ ꯁꯣ ꯂꯣꯟꯁꯤꯟꯗꯨꯅ ꯑꯃꯗꯤ ꯐꯥꯖꯤꯟ ꯄꯨꯟꯁꯤꯟꯗꯨꯅ ꯅꯨꯃꯤꯗꯥꯡ ꯑꯊꯦꯡꯕ ꯐꯥꯎꯕ ꯊꯝꯈꯤ꯫ ꯃꯁꯤꯗꯒꯤ ꯅꯨꯄꯥ ꯃꯌꯨꯝꯒꯤ ꯃꯤꯑꯣꯏꯁꯤꯡꯅ ꯂꯤꯂꯣꯡ ꯄꯨꯂꯤꯁꯇ ꯄꯥꯎ ꯄꯤꯗꯨꯅ ꯔꯦꯁꯀ꯭ꯌꯨ ꯇꯧꯈꯤ꯫ ꯊꯧꯗꯣꯛ ꯑꯁꯤꯒꯤ ꯃꯇꯥꯡꯗ ꯂꯤꯂꯣꯡ PSꯇ FIR ꯑꯃ ꯔꯦꯖꯤꯁꯇꯔ ꯇꯧꯈꯤ꯫ ꯑꯣꯒꯁ 21ꯗ WPS Imphal ꯏꯁ ꯄꯣꯔꯣꯝꯄꯥꯠꯀꯤ ꯇꯤꯝ ꯑꯃꯅ ꯃꯣꯍꯝꯃꯗ ꯇꯃꯤꯖꯨꯔ ꯔꯍꯃꯟꯒꯤ ꯌꯨꯝꯗ ꯂꯥꯛꯇꯨꯅ ꯔꯤꯄꯣꯔꯠ ꯑꯃ ꯂꯩꯔꯦ, FIR ꯇꯧꯔꯦ, PSꯇ ꯂꯥꯛꯅꯅꯕ ꯍꯥꯏꯔꯝꯈꯤ꯫ ꯑꯣꯒꯁ 22, 23 ꯑꯃꯗꯤ 24ꯗ WPS Imphal ꯏꯁꯇ ꯆꯠꯇꯨꯅ ꯁ꯭ꯇꯦꯠꯃꯦꯟ ꯄꯤꯔꯝꯈꯤ ꯑꯃꯗꯤ ꯐꯣꯔꯦꯟꯁꯤꯛ ꯇꯦꯁ ꯇꯧꯈꯤ꯫ ꯍꯧꯖꯤꯛ ꯀꯦꯁ ꯑꯁꯤ ꯃꯈꯥ ꯑꯆꯨꯝꯕ ꯋꯥꯌꯦꯜ ꯐꯪꯅꯅꯕ ꯄꯨꯂꯤꯁ ꯑꯃꯗꯤ ꯀꯣꯔꯠꯇ ꯆꯠꯊꯔꯤꯕꯅꯤ꯫ ꯃꯔꯝ ꯑꯁꯤꯅ ꯑꯆꯨꯝꯕ ꯋꯥꯌꯦꯜ ꯐꯪꯍꯟꯕꯗ ꯃꯔꯤ ꯂꯩꯅꯕꯁꯤꯡ ꯑꯃꯗꯤ ꯃꯤꯌꯥꯝꯅ ꯃꯇꯦꯡ ꯄꯥꯡꯕꯤꯌꯨ ꯍꯥꯏꯅꯁꯨ ꯇꯥꯖ ꯃꯍꯜꯅ ꯐꯣꯡꯗꯣꯔꯛꯈꯤ꯫ ꯕꯦꯁꯂꯦꯁ ꯑꯣꯏꯕ ꯕꯗꯅꯥꯝ ꯇꯧꯁꯤꯟꯕꯤꯔꯛꯄ ꯑꯃꯗꯤ ꯑꯆꯨꯝ ꯑꯔꯥꯟ ꯈꯪꯗꯅ ꯄꯩꯁꯥ ꯂꯧꯊꯣꯛꯄꯤꯈ꯭ꯔꯕ ꯃꯇꯨꯡꯗ ꯍꯦꯛꯇ ꯌꯥꯅꯤ ꯍꯥꯏꯗꯨꯅ ꯕꯗꯅꯥꯝ ꯄꯤꯁꯤꯟꯕꯤꯕꯒꯤ ꯆꯠꯅꯕꯤꯁꯤ ꯑꯃꯨꯛꯇꯪꯗꯤ ꯃꯤꯌꯥꯝꯅ ꯃꯤꯠꯌꯦꯡ ꯆꯪꯁꯤꯟꯕꯤꯔꯒ ꯑꯆꯨꯝꯕ ꯋꯥꯌꯦꯜ ꯐꯪꯍꯟꯕꯤꯌꯨ ꯍꯥꯏꯕꯗꯨ ꯑꯩ ꯃꯌꯥꯝꯒꯤ ꯃꯐꯝꯗ ꯑꯩ ꯔꯤꯀ꯭ꯋꯦꯁ ꯇꯧꯖꯩ꯫ ꯂꯣꯛ ꯁꯚꯥ ꯑꯃꯁꯨꯡ ꯁ꯭ꯇꯦꯠ ꯂꯦꯖꯤꯁꯂꯦꯇꯤꯚ ꯑꯦꯁꯦꯝꯕ꯭ꯂꯤꯁꯤꯡꯗ ꯅꯨꯄꯤꯒꯤ ꯆꯥꯗ 33 ꯀꯣꯇꯥ ꯊꯝꯕꯒꯤ ꯋꯤꯃꯦꯟꯁ ꯔꯤꯖꯔꯚꯦꯁꯟ ꯕꯤꯜ ꯉꯁꯤ ꯂꯣꯛ ꯁꯚꯥꯗ ꯈꯟꯅꯕꯗ ꯁꯔꯨꯛ ꯌꯥꯔꯗꯨꯅ ꯀꯣꯡꯒ꯭ꯔꯦꯁ ꯂꯤꯗꯔ ꯁꯣꯅꯤꯌꯥ ꯒꯥꯟꯙꯤꯅ ꯍꯥꯏꯈꯤꯕꯗ, ꯏꯟꯗꯤꯌꯟ ꯅꯦꯁꯅꯦꯜ ꯀꯣꯡꯒ꯭ꯔꯦꯁꯀꯤ ꯕꯦꯍꯥꯞꯇ ꯕꯤꯜ ꯑꯁꯤꯕꯨ ꯁꯄꯣꯔꯠ ꯇꯧꯏ꯫ ꯀꯣꯡꯒ꯭ꯔꯦꯁ ꯄꯥꯔꯂꯤꯌꯥꯃꯦꯟꯇꯔꯤ ꯄꯥꯔꯇꯤ ꯆꯤꯐ ꯑꯁꯤꯅ ꯅꯥꯔꯤ ꯁꯛꯇꯤ ꯕꯟꯙꯟ ꯑꯙꯤꯅꯤꯌꯝ 2023ꯕꯨ ꯁꯄꯣꯔꯠ ꯇꯧꯏ ꯍꯥꯏꯈꯤꯕ ꯂꯣꯏꯅꯅ ꯃꯍꯥꯛꯀꯤ ꯃꯄꯨꯔꯣꯏꯕ ꯍꯥꯟꯅꯒꯤ ꯄ꯭ꯔꯥꯏꯝ ꯃꯤꯅꯤꯁꯇꯔ ꯔꯥꯖꯤꯕ ꯒꯥꯟꯙꯤꯅ ꯂꯣꯀꯦꯜ ꯕꯣꯗꯤꯁꯤꯡꯗ ꯅꯨꯄꯤꯒꯤ ꯃꯤꯍꯨꯠ ꯍꯦꯟꯅ ꯔꯤꯖꯔꯚ ꯊꯝꯅꯅꯕꯒꯤꯗꯃꯛ ꯀꯣꯟꯁꯇꯤꯇ꯭ꯌꯨꯁꯅꯦꯜ ꯑꯦꯃꯦꯟꯗꯃꯦꯟꯠ ꯑꯃ ꯄꯨꯈꯠꯂꯝꯈꯤ ꯍꯥꯏꯕ ꯋꯥꯐꯝꯁꯨ ꯄꯟꯈꯤ꯫ ꯋꯥꯐꯝ ꯑꯗꯨ ꯔꯥꯖ꯭ꯌ ꯁꯚꯥꯗ ꯚꯣꯠ 7ꯇ ꯃꯥꯏꯊꯤꯈꯤ꯫ ꯃꯇꯨꯡ ꯄ꯭ꯔꯥꯏꯝ ꯃꯤꯅꯤꯁꯇꯔ ꯄꯤ.ꯚꯤ. ꯅꯔꯁꯤꯝꯍ ꯔꯥꯎꯒꯤ ꯃꯇꯝꯗ ꯔꯥꯖ꯭ꯌ ꯁꯚꯥꯗ ꯄꯥꯁ ꯇꯧꯈꯤ꯫ ꯃꯗꯨꯅ ꯃꯔꯝ ꯑꯣꯏꯔꯗꯨꯅ ꯂꯩꯕꯥꯛ ꯑꯁꯤꯒꯤ ꯂꯣꯀꯦꯜ ꯕꯣꯗꯤꯁꯤꯡꯗ ꯏꯂꯦꯛꯇꯦꯗ ꯋꯤꯃꯦꯟ ꯂꯤꯗꯔꯁꯀꯤ ꯃꯁꯤꯡ ꯂꯥꯈ 15 ꯌꯥꯎꯈꯤ꯫ ꯔꯥꯖꯤꯕ ꯒꯥꯟꯙꯤꯒꯤ ꯃꯪꯂꯥꯟ ꯇꯪꯈꯥꯏ ꯑꯃꯗꯤ ꯊꯨꯡꯈꯤ꯫ ꯍꯟꯗꯛꯀꯤ ꯕꯤꯜ ꯑꯁꯤꯅ ꯄꯥꯁꯤꯡ ꯇꯧꯕꯗ ꯃꯄꯨꯡ ꯐꯥꯔꯒꯅꯤ꯫ ꯏꯟꯗꯤꯌꯟ ꯋꯤꯃꯦꯟꯅ ꯑꯣꯁꯤꯟꯒꯨꯝꯅ ꯈꯥꯡꯗꯨꯅ ꯂꯥꯛꯂꯤ, ꯇꯨꯔꯦꯜꯒꯨꯝꯅ ꯃꯤ ꯈꯨꯗꯤꯡꯃꯛꯀꯤ ꯀꯥꯟꯅꯕ ꯄꯤꯅꯅꯕ ꯅꯨꯄꯤꯁꯤꯡꯅ ꯊꯕꯛ ꯇꯧꯗꯨꯅ ꯂꯥꯛꯂꯤ꯫ ꯕꯤꯜ ꯑꯁꯤ ꯌꯥꯝꯅ ꯊꯨꯅ ꯊꯕꯛꯇ ꯑꯣꯟꯊꯣꯛꯅꯅꯕꯁꯨ ꯁꯣꯅꯤꯌꯥ ꯒꯥꯟꯙꯤꯅ ꯇꯛꯁꯤꯟꯈꯤ꯫ ꯔꯤꯖꯔꯚꯦꯁꯟ ꯑꯁꯤ ꯇꯧꯕꯗ ꯁꯦꯗꯨꯜ ꯀꯥꯁ, ꯁꯦꯗꯨꯜ ꯇ꯭ꯔꯥꯏꯕ ꯑꯃꯁꯨꯡ OBC ꯅꯨꯄꯤꯁꯤꯡꯒꯤꯁꯨ ꯑꯦꯔꯦꯟꯖ ꯇꯧꯒꯗꯕꯅꯤ꯫ ꯕꯤꯜ ꯑꯁꯤ ꯊꯦꯡꯊꯕ ꯍꯥꯏꯕꯁꯤ ꯏꯟꯗꯤꯌꯟ ꯋꯤꯃꯦꯟꯗ ꯑꯆꯨꯝꯕ ꯇꯧꯕꯤꯗꯕꯅꯤ ꯍꯥꯏꯅ ꯂꯧꯒꯅꯤ꯫ ꯅꯥꯔꯤ ꯁꯛꯇꯤ ꯕꯟꯙꯟ ꯑꯙꯤꯅꯤꯌꯝ 2023 ꯑꯁꯤ ꯑꯅꯧꯕ ꯄꯥꯔꯂꯤꯌꯥꯃꯦꯟꯠ ꯕꯤꯜꯗꯤꯡꯗ ꯈꯟꯅꯈꯤꯕꯅꯤ꯫ ꯆꯍꯤ ꯑꯁꯤꯗ ꯇꯣꯈꯥꯏ ꯇꯥꯕ ꯄꯥꯝꯕ ꯁꯤꯈ ꯂꯤꯗꯔ ꯑꯃ ꯍꯥꯠꯈꯤꯕꯗ ꯅ꯭ꯌꯨ ꯗꯦꯜꯂꯤꯒꯤ ꯈꯨꯠ ꯌꯥꯎꯏ ꯍꯥꯏꯅ ꯑꯣꯇꯥꯋꯥꯅ ꯃꯔꯥꯜ ꯁꯤꯔꯛꯈꯤꯕꯅ ꯃꯔꯝ ꯑꯣꯏꯔꯗꯨꯅ ꯂꯩꯕꯥꯛ ꯑꯅꯤꯒꯤ ꯗꯤꯄ꯭ꯂꯣꯃꯦꯇꯤꯛ ꯄꯔꯤꯡꯗ ꯑꯍꯣꯡꯕ ꯂꯥꯛꯈꯤꯕꯗꯒꯤ ꯀꯅꯥꯗꯥꯗ ꯏꯟꯗꯤꯌꯟꯁꯤꯡ ꯆꯠꯇꯅꯕ ꯒꯚꯔꯟꯃꯦꯟꯠꯅ ꯋꯥꯔꯅꯤꯡ ꯇꯧꯈ꯭ꯔꯦ꯫ ꯖꯨꯟꯗ ꯍꯔꯗꯤꯞ ꯁꯤꯡ ꯅꯤꯖꯔ ꯍꯥꯠꯈꯤꯕꯒꯤ ꯃꯇꯥꯡꯗ ꯀꯅꯥꯗꯥꯅ ꯁꯤꯔꯛꯂꯤꯕ ꯃꯔꯥꯜ ꯑꯗꯨ ꯏꯟꯗꯤꯌꯥꯅ ꯀꯟꯅ ꯌꯥꯅꯤꯡꯗꯕ ꯐꯣꯡꯗꯣꯛꯈꯤ꯫ ꯀꯅꯥꯗꯥꯗ ꯂꯩꯔꯤꯕ ꯏꯟꯗꯤꯌꯟꯁꯤꯡꯒꯤ ꯁꯦꯐꯇꯤꯒꯤꯗꯃꯛ ꯏꯟꯗꯤꯌꯥꯒꯤ ꯐꯣꯔꯦꯟ ꯃꯤꯅꯤꯁꯇ꯭ꯔꯤꯅ ꯊꯕꯛ ꯂꯧꯈꯠꯂꯤ꯫ ꯏꯟꯗꯤꯌꯥꯒꯤ ꯗꯤꯄ꯭ꯂꯣꯃꯦꯠꯁ ꯑꯃꯁꯨꯡ ꯏꯟꯗꯤꯌꯟ ꯀꯝꯃ꯭ꯌꯨꯅꯤꯇꯤ ꯈꯔꯗ ꯑꯦꯟꯇꯤ ꯏꯟꯗꯤꯌꯥ ꯑꯦꯖꯦꯟꯗꯥ ꯄꯨꯈꯠꯇꯨꯅ ꯊꯕꯛ ꯀꯌꯥ ꯀꯅꯥꯗꯥꯗ ꯆꯠꯊꯔꯤ ꯍꯥꯏꯔꯤ꯫ ꯑꯁꯤꯒꯨꯝꯕ ꯊꯧꯗꯣꯛ ꯋꯥꯊꯣꯛ ꯊꯦꯡꯅꯗꯅꯕ ꯀꯅꯥꯗꯥꯗ ꯆꯠꯇꯅꯕ ꯒꯚꯔꯟꯃꯦꯟꯠꯅ ꯁꯤꯇꯤꯖꯟꯁꯤꯡꯗ ꯑꯦꯗꯚꯥꯏꯁ ꯇꯧꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯑꯌꯨꯁꯃꯥꯟ ꯚꯕ ꯀꯦꯝꯄꯦꯟꯒꯤ ꯔꯛꯇꯗꯥꯟ ꯃꯍꯥꯗꯥꯟ ꯚꯣꯂꯨꯟꯇꯔꯤ ꯕ꯭ꯂꯗ ꯗꯣꯅꯦꯁꯟ ꯀꯦꯝꯞ ꯄꯥꯡꯊꯣꯛꯈ꯭ꯔꯦ꯫ ꯅꯍꯥꯔꯣꯜ ꯌꯥꯏꯐ ꯊꯧꯔꯥꯡ ꯀ꯭ꯂꯕ, ꯑꯦꯟꯇꯤ ꯗ꯭ꯔꯒ ꯁꯦꯜ, ꯁꯣꯔꯥ ꯀꯔꯥꯟꯆꯤ ꯀ꯭ꯂꯕ ꯑꯁꯤꯅ ꯀꯣꯟꯕ ꯃꯐꯝꯁꯤꯡꯗ ꯃꯌꯥꯏ ꯀꯥꯕ ꯅꯤꯁꯥ ꯌꯣꯟꯕ ꯑꯃꯁꯨꯡ ꯆꯥꯕ ꯄꯨꯝꯊꯤꯡ ꯊꯤꯡꯅꯅꯕꯒꯤ ꯋꯥꯔꯦꯞ ꯂꯧꯈ꯭ꯔꯦ꯫ ꯗꯦꯜꯂꯤꯗ ꯆꯠꯈꯤꯕ MLA ꯑꯃꯁꯨꯡ ꯆꯠꯇꯕ MLAꯁꯤꯡꯒꯤ ꯋꯥꯈꯜꯂꯣꯟ ꯃꯤꯌꯥꯝꯗ ꯈꯪꯍꯜꯂꯨ ꯍꯥꯏꯅ ꯌꯨꯊ ꯑꯣꯐ ꯃꯅꯤꯄꯨꯔꯅ ꯐꯣꯡꯗꯣꯔꯛꯂꯤ꯫ ꯂꯣꯏꯅꯅ ꯋꯤꯃꯦꯟꯁ ꯔꯤꯖꯔꯚꯦꯁꯟ ꯕꯤꯜ ꯀꯣꯡꯒ꯭ꯔꯦꯁ ꯄꯥꯔꯇꯤꯅ ꯁꯧꯒꯠꯂꯤ ꯍꯥꯏꯅ ꯁꯣꯅꯤꯌꯥ ꯒꯥꯟꯙꯤꯅ ꯐꯣꯡꯗꯣꯛꯈ꯭ꯔꯦ꯫ ꯉꯁꯤꯒꯤꯗꯃꯛꯇꯗꯤ ꯄꯥꯎꯗꯝ ꯄꯤꯖꯕ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫